ꯆꯥꯛ ꯆꯥꯕ ꯂꯣꯏꯔꯦ꯫ ꯉꯥꯏꯍꯥꯛ ꯂꯩꯔꯒ ꯖꯦꯀꯣꯕꯅ, "ꯏꯃꯥꯁꯦ, ꯑꯁ꯭ꯋꯥꯏꯐꯥꯎꯗ ꯀꯣꯏꯔꯨꯒꯦ꯫" "ꯄꯪꯊꯦꯡꯗꯤ ꯊꯦꯡꯂꯛꯀꯅꯨꯀꯣ꯫ ꯆꯠꯇ꯭ꯔꯤꯉꯩꯗ ꯅꯆꯦꯁꯤꯗ ꯐꯣꯟ ꯍꯥꯟꯅ ꯇꯧ꯫" ꯖꯦꯀꯣꯕ ꯃꯆꯦꯁꯤꯗ ꯐꯣꯟ ꯇꯧꯏ꯫ ꯖꯦꯅꯤꯐꯔꯅ, "ꯍꯜꯂꯣ, ꯊꯣꯏꯕ꯫ ꯆꯦꯆꯦ, ꯄꯨꯡ ꯀꯌꯥꯗ ꯂꯧ ꯂꯥꯛꯎꯒꯦ?" "ꯌꯥꯔꯅꯤꯌꯦ, ꯂꯥꯛꯑꯅꯨ, ꯆꯦꯆꯦ ꯑꯗꯨꯝ ꯂꯥꯛꯑꯒꯦ꯫" "ꯍꯣꯏ, ꯍꯣꯏ꯫" ꯐꯣꯟ ꯊꯝꯅꯈ꯭ꯔꯦ꯫ "ꯏꯃꯥꯁꯦ, ꯂꯥꯛꯑꯅꯨꯌꯦ, ꯃꯥ ꯂꯥꯛꯆꯔꯒꯦ ꯍꯥꯏꯌꯦ꯫" "ꯐꯔꯦ, ꯐꯔꯦ꯫" ꯔꯣꯖꯔ ꯖꯦꯀꯣꯕ ꯀꯥꯏꯗꯅꯣ ꯈꯪꯗꯦ ꯀꯣꯏꯕ ꯆꯠꯈ꯭ꯔꯦ꯫ ꯔꯣꯖꯔꯅ, "ꯅꯣꯏ ꯁꯥꯏꯒꯤ ꯌꯨꯝ ꯈꯪꯕ꯭ꯔꯣ?" "Why not? ꯑꯗꯨꯗꯤ ꯂꯨꯍꯣꯡꯁꯤꯔꯥ?" "ꯅꯣꯏ ꯄꯤꯡꯀꯤꯗꯨꯗꯤ ꯃꯌꯨꯝ ꯈꯪꯗꯦ꯫" ꯁꯣꯏꯗꯅ ꯍꯥꯏꯗꯣꯛꯈꯤ꯫ "ꯑꯦ, ꯄꯤꯡꯀꯤ ꯀꯧꯕ꯭ꯔꯣ? ꯉꯁꯥꯏ ꯃꯤꯡꯁꯨ ꯍꯪꯍꯧꯗꯅ ꯅꯪꯗꯤ ꯀꯃꯥꯏ ꯈꯪꯉꯤꯕ?" "ꯈꯪꯉꯤꯅꯤ ꯀꯩꯅꯣ꯫" "ꯅꯇꯨꯅꯗꯤ ꯌꯥꯕꯤꯗꯦ, ꯃꯃꯥꯟꯅꯕꯤꯁꯤꯡꯒꯤ ꯃꯃꯤꯡ ꯐꯥꯎꯕ ꯆꯤꯟꯐꯥ ꯄꯨꯏꯀꯣ꯫" "ꯅꯩꯗ꯭ꯔꯣ?" "ꯍꯣ, ꯅꯩꯔꯦ, ꯅꯩꯔꯦ꯫" ꯑꯅꯤꯗꯨ ꯋꯥꯔꯤ ꯁꯥꯟꯅ ꯁꯥꯟꯅ ꯂꯥꯛꯄꯗ ꯇꯣꯟ ꯍꯣꯏꯒꯤ ꯂꯩꯀꯥꯏ ꯌꯧꯔꯛꯑꯦ꯫ ꯖꯦꯀꯣꯕꯅ, "ꯐꯣꯟ ꯇꯧꯁꯤꯟꯒꯦ꯫" "ꯑꯦ, ꯅꯝꯕꯔ ꯈꯪꯕ꯭ꯔꯣ?" "ꯈꯪꯗ꯭ꯔꯗꯤ ꯀꯩꯅꯣ꯫ ꯕꯥ, ꯅꯪꯗꯤ ꯌꯥꯝ ꯇꯨꯃꯤꯟ ꯇꯨꯃꯤꯟ ꯂꯩꯔꯝꯃꯤꯅ꯫" "ꯑꯄꯥꯝꯕ ꯅꯨꯡꯁꯤꯕ ꯅꯨꯄꯤ ꯂꯩꯔꯗꯤ ꯃꯇꯝ ꯊꯦꯡꯕ ꯌꯥꯗꯦ ꯏꯕꯣ, ꯅꯠꯇ꯭ꯔꯗꯤ ꯃꯤꯅ ꯍꯥꯟꯈꯤꯅꯤ꯫" ꯐꯣꯟꯗ ꯇꯣꯟꯅ, "ꯑꯁ, ꯃꯁꯤ ꯅꯨꯄꯥꯁꯦ꯫ ꯍꯜꯂꯣ, ꯉꯁꯥꯏ ꯅꯃꯥꯟꯅꯕꯤꯗꯨꯒ ꯑꯝꯇ ꯊꯣꯔꯛꯑꯣ꯫" "ꯀꯩꯒꯤꯅꯣ?" "ꯑꯂꯨ ꯆꯥꯛ ꯆꯥꯎꯁꯦ꯫" "ꯃꯁꯛꯁꯤꯒ ꯉꯝꯗ꯭ꯔꯦ꯫ ꯅꯪ ꯉꯁꯥꯏ ꯈꯨꯠꯆꯥ ꯂꯥꯛꯆꯥꯗꯣ ꯏꯀꯥꯏꯖꯩ ꯏꯕꯨꯡꯉꯣ꯫" "ꯍꯦꯔꯥ, ꯅꯨꯄꯤ ꯅꯣꯏꯁꯨ ꯅꯌꯨꯝꯗ ꯅꯝꯃꯤꯗꯨꯅꯤ꯫ ꯅꯨꯄꯥꯒ ꯆꯥꯃꯤꯟꯅꯔꯀꯥꯟꯗ ꯂꯦꯝꯕꯩ ꯁꯥꯕꯩ ꯋꯥꯅꯤ꯫ ꯌꯨꯝꯗꯅ ꯃꯈꯜ ꯑꯃꯅꯤ꯫ ꯅꯪꯗꯤ ꯁꯣꯔꯣꯛꯇ ꯐꯥꯎꯕ ꯅꯝꯕꯗꯣ꯫" "ꯅꯝꯃꯔꯣꯏꯕ, ꯌꯥꯝ ꯂꯦꯝꯅ ꯆꯥꯃꯤꯟꯅꯁꯤ ꯊꯣꯔꯛꯑꯣ꯫" "ꯉꯝꯗ꯭ꯔꯦꯗꯤ ꯉꯝꯗ꯭ꯔꯦ꯫" "ꯅꯨꯄꯤꯅ ꯅꯥꯄꯜ ꯌꯥꯝ ꯀꯥꯒꯅꯨ꯫" "ꯍꯣ, ꯅꯥꯄꯜꯗ ꯅꯠꯇꯤꯌꯦ, ꯀꯧꯕꯤꯂꯥꯁꯨ ꯀꯥꯔꯛꯑꯦ, ꯍꯩꯅꯧ ꯄꯥꯝꯕꯤꯁꯨ ꯀꯥꯔꯛꯑꯦ꯫ ꯑꯗꯣ ꯀꯩꯗꯧꯔꯒꯦ?" "ꯑꯦ, ꯅꯌꯨꯝꯗ ꯆꯤꯡꯊꯣꯛꯂꯒ ꯏꯖꯠ ꯃꯥꯡꯍꯜꯂꯒ ꯏꯔꯦꯜ ꯇꯨꯔꯦꯜ ꯊꯥꯗꯕꯤꯌꯨꯔꯣ?" ꯅꯥꯀꯟꯗꯒꯤ ꯔꯣꯖꯔꯅ, "ꯀꯔꯤ ꯋꯥꯔꯤ ꯈꯨꯁꯥꯟꯅꯅꯣ?" ꯇꯣꯟꯅ, "ꯅꯪꯁꯦ ꯅꯀꯣꯛ ꯕꯦꯔꯥ ꯂꯩꯕ꯭ꯔꯣ?" ꯖꯦꯀꯣꯕꯅ, "ꯂꯩꯌꯦ ꯈꯪꯂꯗꯤ ꯌꯥꯔꯗꯨꯅ ꯍꯪꯗ꯭ꯔꯁꯨ꯫" "ꯅꯨꯄꯤꯗ ꯄ꯭ꯔꯄꯣꯁ ꯇꯧꯕ ꯍꯩꯇ꯭ꯔꯗꯤ ꯅꯨꯄꯤ ꯀꯣꯏꯔꯨꯅꯨ꯫" ꯄ꯭ꯔꯄꯣꯁ ꯇꯧꯕ ꯍꯩꯇ꯭ꯔꯤꯁꯦ ꯊꯃꯣꯏ ꯑꯍꯟꯕꯅꯦ, ꯒꯙꯥ꯫ ꯌꯥꯝ ꯍꯩꯕ ꯅꯨꯄꯥꯁꯤꯡꯗꯨꯗꯤ ꯑꯦꯛꯁꯄꯤꯔꯤꯌꯦꯟꯁ ꯂꯩꯔꯕ ꯉꯥꯛꯇꯅꯦ꯫ ꯑꯁ, ꯄꯦꯜꯂꯦꯗꯀꯣ, ꯂꯩꯔꯝꯃꯣ ꯌꯥꯔꯦ꯫ ꯑꯗꯨꯃꯥꯏꯅ ꯁꯠ ꯁꯠ ꯌꯥꯔꯛꯑꯣꯕ꯫ ꯁꯣꯝꯗꯅ ꯅꯨꯄꯥ ꯑꯃꯅ, "ꯗꯥꯛꯇꯔ ꯖꯦꯅꯤꯐꯔ?" "ꯀꯅꯥ?" "ꯗꯣꯛꯇꯔ, ꯑꯩꯒꯤ ꯏꯃꯥꯗꯣ BP stroke ꯇꯧꯗꯅ ꯌꯨꯝꯗ ꯂꯩꯔꯛꯏꯁꯦ ꯐꯅ ꯀꯨꯏꯔꯦ꯫ ꯗꯣꯛꯇꯔ ꯃꯈꯜ ꯁꯨꯔꯦ, ꯌꯦꯡꯕ ꯌꯥꯕꯁꯨ ꯌꯦꯡꯉꯦ, ꯐꯒꯠꯄ ꯉꯝꯗ꯭ꯔꯦ꯫ ꯃꯦꯗꯤꯁꯤꯟꯒꯤ ꯗꯣꯛꯇꯔ ꯑꯍꯩꯕ ꯑꯃ ꯇꯥꯟꯅꯧ ꯍꯥꯏꯕꯗꯨꯗ ꯁꯣꯝꯁꯦ ꯊꯤꯖꯔꯛꯄꯅꯦ꯫ ꯀꯨꯏꯔꯕꯅꯦ꯫ ꯗ꯭ꯌꯨꯇꯤ ꯂꯣꯏꯔꯗꯤ ꯌꯨꯝꯗ ꯉꯥꯏꯍꯥꯛꯇ ꯆꯠꯂꯨꯁꯤ ꯌꯥꯒꯗ꯭ꯔꯥ?" "ꯍꯣꯏ, ꯌꯥꯅꯤꯌꯦ꯫" ꯅꯨꯄꯥꯗꯨꯅ ꯖꯦꯅꯤꯐꯔꯗꯨ ꯒꯥꯔꯤꯗ ꯄꯨꯔꯒ ꯆꯠꯈ꯭ꯔꯦ꯫ ꯐꯅ ꯀꯨꯏꯅ ꯒꯥꯔꯤꯗꯨ ꯊꯧꯔꯛꯑꯦ꯫ ꯒꯥꯔꯤ ꯃꯅꯨꯡꯗ ꯖꯦꯅꯤꯐꯔꯅ, "ꯀꯌꯥꯝ ꯋꯥꯠꯂꯤꯒꯦ? ꯀꯩ ꯂꯝꯗꯅꯣ?" "ꯌꯧꯗꯣꯔꯦ꯫ ꯂꯝꯗꯤ ꯁꯣꯝꯅ ꯈꯪꯂꯔꯣꯏ꯫" ꯖꯦꯅꯤꯐꯔ ꯆꯤꯡꯅꯕ ꯍꯧꯔꯛꯂꯦ꯫ ꯐꯣꯟꯗꯨ ꯂꯧꯊꯣꯛꯂꯒ ꯃꯧꯄ꯭ꯋꯥꯗ ꯃꯦꯁꯦꯖ ꯊꯥꯒꯦ ꯇꯧꯕꯒ ꯅꯨꯄꯥꯗꯨꯅ ꯐꯣꯟꯗꯨ ꯂꯧꯁꯤꯟꯈ꯭ꯔꯦ꯫ "ꯃꯦꯁꯦꯖ ꯊꯥꯕꯅ ꯀꯥꯟꯅꯔꯣꯏ꯫ ꯐꯣꯟ ꯇꯧꯔꯒ ꯅꯧꯄ꯭ꯋꯥꯗꯣ ꯀꯧꯒꯦ ꯍꯥꯏꯕ꯭ꯔꯥ? ꯅꯪ ꯀꯅꯥꯅꯣ?" "ꯄꯥꯈꯠꯀꯅꯣ, ꯕꯣꯁꯀꯤ ꯃꯅꯥꯛꯇ ꯌꯧꯈꯤꯁꯦ꯫" "ꯀꯅꯥꯅꯣ ꯕꯣꯁ ꯍꯥꯏꯗꯤ? ꯀꯩꯒꯤꯅꯣ ꯑꯩꯕꯨ ꯐꯥꯔꯤꯕ? ꯑꯩꯈꯣꯏ ꯊꯣꯏꯕꯅ ꯅꯣꯏꯗ ꯀꯩꯗꯧꯔꯝꯂꯒꯦ?" "ꯍꯧꯖꯤꯛꯇꯤ ꯋꯥꯍꯪꯗꯨꯒꯤ ꯄꯥꯎꯈꯨꯝ ꯂꯩꯇꯦ꯫ ꯃꯐꯝꯗꯣ ꯌꯧꯔꯒ ꯈꯪꯂꯅꯤ꯫" ꯖꯦꯅꯤꯐꯔ ꯀꯞꯄ ꯅꯠꯇꯅ ꯎꯄꯥꯏ ꯂꯩꯇꯦ꯫ ꯃꯔꯝꯗꯤ ꯂꯝꯗꯣ ꯐꯅ ꯂꯥꯞꯂꯦ꯫ ꯃꯤ ꯄꯥꯛꯅ ꯂꯩꯇꯕ ꯃꯐꯝꯅꯤ꯫ ꯒꯥꯔꯤꯗꯣ ꯆꯤꯡꯗ ꯑꯃꯨꯛ ꯊꯧꯒꯠꯂꯛꯑꯒ ꯈꯔ ꯊꯧꯔꯒ ꯒꯥꯔꯤꯗꯣ ꯈꯥꯝꯂꯒ ꯅꯨꯄꯥ ꯑꯍꯨꯝꯃꯨꯛ ꯂꯩꯔꯝꯃꯤ꯫ ꯅꯨꯄꯥ ꯃꯈꯣꯏ ꯃꯔꯤꯅ ꯖꯦꯅꯤꯐꯔꯗꯨ ꯃꯃꯤꯠ ꯄꯨꯟꯁꯤꯜꯂꯒ ꯄꯨꯔꯒ ꯂꯥꯛꯃꯤꯟꯅꯔꯦ꯫ "ꯕꯣꯁ, ꯅꯨꯄꯤꯗꯣ ꯄꯨꯖꯔꯛꯑꯦ꯫" ꯅꯨꯄꯥꯁꯤꯡꯗꯨꯅ ꯖꯦꯅꯤꯐꯔꯒꯤ ꯃꯃꯤꯠ ꯄꯨꯜꯂꯤꯕꯗꯨ ꯍꯥꯡꯗꯣꯛꯏ꯫ ꯆꯥꯎꯔꯕ ꯐꯖꯔꯕ ꯌꯨꯝ ꯑꯃꯒꯤ ꯀꯥꯗ ꯅꯨꯄꯥ ꯑꯃ ꯑꯁꯣꯝꯗ ꯑꯣꯟꯊꯣꯛꯂꯒ ꯂꯦꯞꯄꯒ ꯂꯩꯔꯝꯃꯤ꯫ ꯍꯥꯟꯅꯒꯤ ꯅꯨꯄꯥꯁꯤꯡꯗꯨ ꯊꯣꯡ ꯂꯣꯟꯁꯤꯜꯂꯝꯂꯒ ꯆꯠꯈ꯭ꯔꯦ꯫ ꯖꯦꯅꯤꯐꯔꯅ, "ꯀꯩꯒꯤꯅꯣ ꯑꯩꯕꯨ ꯃꯐꯝꯁꯤꯗ ꯄꯨꯔꯛꯂꯤꯕꯁꯦ?" ꯅꯨꯄꯥꯗꯨ ꯁꯠ ꯑꯣꯟꯊꯣꯔꯛꯏ, ꯅꯣꯛꯐꯦꯠ ꯇꯧꯔꯒ, "ꯑꯩꯒꯤ ꯃꯤꯡ ꯁ꯭ꯇꯦꯐꯦꯟ꯫ ꯃꯤꯁ ꯖꯦꯅꯤꯐꯔ, ꯁꯣꯝꯒꯤ ꯕ꯭ꯔꯗꯔ ꯖꯦꯀꯣꯕꯇꯨ ꯋꯨꯜꯐꯅꯤ ꯍꯥꯏꯕꯁꯤ ꯁꯣꯝ ꯍꯥꯟꯅ ꯈꯪꯕꯤꯕ꯭ꯔꯥ?" ꯅꯨꯄꯥꯗꯨꯒꯤ ꯋꯥꯍꯩꯗꯨꯗ ꯖꯦꯅꯤꯐꯔꯗꯤ ꯑꯉꯛꯄ ꯑꯃ ꯑꯣꯏꯔꯦ꯫ "ꯀꯔꯤ? ꯑꯩꯈꯣꯏ ꯊꯣꯏꯕꯕꯨ ꯋꯨꯜꯐ? ꯃꯗꯨ ꯑꯣꯏꯊꯣꯛꯇꯕꯅꯤ, ꯃꯤꯁꯇꯔ ꯁ꯭ꯇꯤꯐꯦꯟ꯫" ꯁ꯭ꯇꯤꯐꯦꯟ ꯅꯣꯛꯃꯤ ꯅꯣꯛꯃꯤ, "ꯐꯔꯦ, ꯑꯣꯏꯊꯣꯛꯇꯦ ꯍꯥꯏꯔꯒꯗꯤ ꯃꯐꯝꯁꯤꯗꯒꯤ ꯑꯃꯨꯛ ꯍꯟꯈ꯭ꯔꯣ꯫ ꯑꯗꯨꯒ ꯀꯩꯒꯨꯝꯕ ꯋꯨꯜꯐ ꯑꯣꯏꯔꯝꯂꯒꯗꯤ ꯅꯧꯄꯥꯗꯣ ꯑꯩꯈꯣꯏꯗ ꯁꯤꯟꯅꯧ꯫ ꯀꯩꯒꯨꯝꯕ ꯁꯤꯟꯅꯗ꯭ꯔꯒꯗꯤ ꯅꯊ꯭ꯋꯥꯏ ꯃꯥꯡꯂꯦ ꯈꯪꯉꯨ꯫ ꯊꯥꯖꯗ꯭ꯔꯒ ꯅꯪ ꯄꯣꯛꯄ ꯄꯂꯦꯝꯗ ꯍꯪꯉꯨ, ꯃꯥꯗꯤ ꯂꯣꯏꯅ ꯈꯪꯕꯅꯤ꯫" ꯖꯦꯅꯤꯐꯔ ꯃꯄꯤ ꯏꯔꯥ ꯆꯦꯜꯂꯒ, "ꯍꯣꯏ, ꯍꯪꯒꯦ꯫ ꯑꯩ ꯁꯣꯏꯗꯅ ꯍꯪꯒꯅꯤ꯫ ꯑꯁꯨꯛ ꯀꯨꯏꯕꯁꯦ ꯀꯔꯤꯒꯤꯅꯣ ꯏꯃꯥꯅ ꯑꯩꯈꯣꯏꯗ ꯐꯥꯎꯕ ꯍꯥꯏꯗ꯭ꯔꯤꯕ?" "ꯃꯤ ꯃꯔꯛꯇ ꯂꯩꯕ ꯌꯥꯗꯦ꯫ ꯑꯗꯨꯕꯨ ꯃꯆꯥꯗꯨ ꯋꯨꯜꯐ ꯑꯣꯏꯔꯕꯁꯨ ꯅꯨꯡꯁꯤꯕꯅꯤꯅ ꯀꯅꯥꯗꯁꯨ ꯈꯪꯍꯟꯗꯅ ꯃꯥꯅ ꯊꯝꯂꯤꯕꯅꯤ꯫ ꯑꯩꯅꯗꯤ ꯃꯤꯔꯛꯇ ꯂꯩꯕ ꯌꯥꯔꯣꯏ, ꯅꯆꯥꯗꯣ ꯄꯤꯔꯛꯎ ꯍꯥꯏꯈꯤꯕꯁꯦ ꯅꯪꯒꯤ ꯐꯥꯗꯔ ꯂꯩꯔꯤꯉꯩꯗꯒꯤꯅꯤ꯫ ꯋꯥꯐꯝꯗꯣ ꯊꯧꯁꯥꯗꯕꯒꯤꯅꯦ ꯅꯄꯥꯕꯨꯡꯁꯨ ꯑꯩꯈꯣꯏꯅ ꯍꯥꯠꯈꯤꯕꯗꯣ꯫" ꯍꯟꯗꯛꯇꯤ ꯖꯦꯅꯤꯐꯔ ꯈꯥꯡꯕ ꯉꯝꯗ꯭ꯔꯗꯨꯅ ꯃꯄꯤ ꯇꯥꯅ ꯀꯞꯄꯤ꯫ "ꯀꯅꯥ ꯂꯩ? ꯅꯨꯄꯤꯁꯦ ꯃꯌꯨꯝ ꯐꯥꯎꯗ ꯊꯤꯜꯂꯨꯆꯣ꯫" ꯅꯨꯄꯥ ꯑꯃꯅ, "ꯐꯅꯤ ꯕꯣꯁ꯫" ꯖꯦꯅꯤꯐꯔꯗꯣ ꯑꯃꯨꯛ ꯃꯌꯨꯝ ꯐꯥꯎꯕ ꯊꯤꯜꯂꯛꯑꯦ꯫ ꯖꯦꯀꯣꯕ ꯍꯣꯏꯁꯨ ꯇꯣꯟ ꯍꯣꯏ ꯎꯅꯔꯨꯔꯒ ꯍꯜꯂꯛꯑꯦ꯫ ꯃꯥꯔꯁꯤꯅ, "ꯏꯕꯦꯝꯃ, ꯊꯦꯡꯉꯤꯗ ꯉꯁꯤꯗꯤ ꯊꯣꯏꯕꯗꯨꯕꯣ?" ꯍꯥꯏꯅꯔꯤꯉꯩ ꯑꯗꯨꯗ ꯖꯦꯀꯣꯕꯁꯨ ꯕꯥꯏꯛꯇꯨ ꯊꯧꯖꯤꯜꯂꯛꯑꯦ꯫ ꯖꯦꯅꯤꯐꯔꯅ, "ꯊꯣꯏꯕ, ꯀꯥꯏ ꯆꯠꯂꯨꯏꯅꯣ?" "ꯑꯁ꯭ꯋꯥꯏ ꯐꯥꯎꯕ ꯀꯣꯏꯔꯨꯕꯅꯦ꯫ ꯆꯪꯉꯣ, ꯀꯣꯂꯦꯖ ꯀꯥꯗꯣꯏꯕ ꯀꯨꯏꯗ꯭ꯔꯕꯅꯦ꯫ ꯂꯥꯏꯔꯤꯛꯇꯣ ꯈꯔ ꯄꯥꯔꯨꯆꯣ꯫" "ꯍꯣꯏ ꯖꯦꯁꯤ꯫" ꯖꯦꯀꯣꯕ ꯆꯪꯈ꯭ꯔꯦ꯫ ꯇꯣꯟ ꯃꯈꯣꯏ ꯑꯅꯤ ꯉꯁꯥꯏ ꯋꯥꯔꯤ ꯁꯥꯟꯅꯈꯤꯕ, ꯇꯣꯟꯅ ꯃꯃꯤꯠꯀ ꯐꯩꯅ ꯌꯦꯡꯂꯛꯈꯤꯕ ꯁꯛꯐꯝꯗꯨ ꯅꯤꯡꯁꯤꯡ ꯅꯤꯡꯁꯤꯡ ꯃꯣꯟꯗ꯭ꯔꯪ ꯁꯥꯟꯅꯔꯤ꯫ ꯑꯗꯨꯅ ꯁꯣꯝꯗ ꯃꯃꯥꯍꯣꯏ ꯋꯥꯔꯤ ꯁꯥꯟꯅꯔꯤꯕꯗꯨ ꯇꯥꯔꯝꯗꯦ꯫ ꯖꯦꯅꯤꯐꯔꯅ, "ꯏꯃꯥꯁꯦ, ꯉꯁꯤꯗꯤ ꯅꯆꯥ ꯋꯥꯍꯪ ꯈꯔ ꯍꯪꯖꯒꯦ꯫ ꯄꯥꯎꯈꯨꯝ ꯁꯦꯡꯅ ꯄꯤꯕꯤꯌꯨꯀꯣ꯫ ꯀꯩꯒꯨꯝꯕ ꯄꯥꯎꯈꯨꯝ ꯑꯁꯦꯡꯕ ꯄꯤꯗ꯭ꯔꯕꯗꯤ ꯅꯆꯥꯒꯤ ꯊꯋꯥꯏ ꯌꯥꯎꯗ꯭ꯔꯕ ꯍꯛꯆꯥꯡ ꯑꯣꯏꯅ ꯎꯕ ꯐꯪꯒꯅꯤ ꯍꯥꯏꯕꯁꯦ ꯀꯥꯎꯕꯤꯒꯅꯨ꯫" "ꯏꯕꯦꯝꯃ, ꯀꯔꯤꯅꯣ ꯅꯪꯅ ꯍꯥꯏꯔꯤ ꯃꯌꯥꯝꯗꯨꯕꯣ? ꯏꯆꯥꯕꯨ ꯀꯩꯗꯧꯔꯒꯦ?" ꯃꯆꯥꯒꯤ ꯃꯃꯥꯏꯗ ꯅꯨꯡꯁꯤꯅ ꯅꯥꯟꯕꯤ꯫ "ꯑꯩꯈꯣꯏ ꯊꯣꯏꯕꯁꯦ ꯀꯅꯥꯅꯣ? ꯃꯍꯥꯛ ꯃꯤꯔ ꯁꯥꯔ?" ꯃꯆꯥꯒꯤ ꯋꯥꯍꯪꯗꯨꯗ ꯃꯥꯔꯁꯤ ꯁ꯭ꯋꯥꯏ ꯂꯥꯎꯏ꯫ ꯃꯆꯤꯟꯅ ꯇꯞꯅ, "ꯏꯕꯦꯝꯃ꯫" "ꯀꯩꯒꯤꯅꯣ ꯏꯃꯥꯁꯤꯅ ꯅꯆꯥꯗ ꯋꯥ ꯂꯣꯠꯄꯤꯔꯤꯕ? ꯊꯣꯏꯕꯒ ꯃꯥꯟꯅꯒꯅꯨ, ꯊꯣꯏꯕ ꯁꯥꯎꯍꯟꯒꯅꯨ꯫ ꯁꯥꯎꯔꯗꯤ ꯌꯥꯝ ꯁꯥꯊꯤꯕꯅꯤ, ꯁꯤꯇꯪꯅꯤ ꯏꯃꯥꯁꯤꯅ ꯇꯠꯇꯅ ꯍꯥꯏꯈꯤꯕ꯫ ꯍꯥꯏꯌꯨ, ꯏꯃꯥꯁꯤ, ꯊꯣꯛꯏꯕꯁꯦ ꯀꯅꯥꯅꯣ?" ꯃꯥꯔꯁꯤ ꯃꯄꯤꯗꯨ ꯇꯩꯊꯣꯛꯂꯒ, "ꯏꯃꯥꯒꯤ ꯏꯕꯦꯝꯃ, ꯅꯪꯕꯨ ꯋꯥꯍꯪꯗꯨ ꯅꯠꯇ꯭ꯔꯗꯤ ꯑꯇꯣꯞꯄ ꯂꯩꯇ꯭ꯔꯕꯣ? ꯉꯁꯤꯗꯤ ꯅꯆꯥꯗ ꯋꯥꯔꯤ ꯄꯨꯝꯕꯗꯣ ꯂꯤꯕꯤꯔꯣ, ꯏꯃꯥ꯫" "ꯐꯔꯦ, ꯏꯃꯥꯁꯤ ꯋꯥꯔꯤ ꯄꯨꯝꯕꯗꯣ ꯂꯤꯔꯒꯦ꯫ ꯑꯗꯨꯕꯨ ꯋꯥꯐꯝꯁꯦ ꯅꯥꯀꯣꯡ ꯑꯅꯤ ꯁꯨꯕ ꯌꯥꯗꯦꯀꯣ꯫ ꯃꯔꯨ ꯑꯣꯏꯅ ꯊꯣꯏꯕꯗ ꯋꯥꯐꯝꯁꯦ ꯍꯥꯏꯒꯅꯨ꯫" ꯇꯥꯟꯖꯥꯗꯨꯗ ꯖꯦꯀꯣꯕꯅ, "ꯏꯃꯥꯁꯦ!" ꯃꯥꯔꯁꯤ ꯄꯥꯈꯠꯅ, "ꯊꯣꯏꯕ, ꯀꯩꯗꯧꯔꯦ?" "ꯄꯥꯕꯨꯡꯇꯣꯟꯗꯣ ꯃꯁꯥ ꯅꯨꯡꯉꯥꯏꯇꯦꯅ ꯗꯣꯛꯇꯔꯗ ꯄꯨꯅꯤ ꯍꯥꯏ, ꯆꯠꯄꯤꯔꯨꯒꯦ꯫" "ꯍꯩꯃꯥ, ꯀꯩ ꯑꯣꯏꯅꯅꯣ? ꯔꯣꯖꯔ ꯂꯥꯛꯄ꯭ꯔꯣ?" "ꯂꯥꯛꯇꯦ, ꯐꯣꯟꯗ ꯍꯥꯏꯔꯛꯄꯅꯦ꯫" "ꯐꯔꯦ, ꯐꯔꯦ, ꯆꯠꯄꯤꯔꯨꯔꯣ꯫" ꯖꯦꯀꯣꯕ ꯔꯣꯖꯔ ꯍꯣꯏꯗ ꯂꯥꯛꯑꯦ꯫ ꯕꯤꯃꯣꯂꯥꯅ, "ꯀꯩꯗꯧꯔꯦ ꯊꯣꯏꯕ?" ꯖꯦꯀꯣꯕꯅ, "ꯄꯥꯕꯨꯡꯇꯣꯟꯗꯣ ꯗꯣꯛꯇꯔ ꯄꯨꯅꯤ ꯍꯥꯏꯕꯗꯨꯗ ꯂꯥꯛꯄꯅꯦ ꯃꯃꯤ꯫" "ꯅꯪ ꯆꯠꯄ ꯌꯥꯎꯒꯦ ꯍꯥꯏꯔꯣ?" "ꯎꯝ꯫" ꯔꯣꯖꯔꯅ ꯕꯤꯔꯃꯅꯤꯗꯨ ꯁꯝꯂꯒ ꯊꯣꯛꯃꯤꯟꯅꯔꯦ꯫ ꯃꯗꯨ ꯎꯕꯗ ꯖꯦꯀꯣꯕ ꯆꯪꯁꯤꯜꯂꯒ ꯕꯤꯔꯃꯅꯤꯕꯨ ꯁꯝꯕ ꯌꯥꯎꯕꯤ꯫ ꯕꯤꯃꯣꯂꯥꯅ, "ꯊꯣꯏꯕ, ꯃꯃꯤ ꯁꯝꯂꯒꯦ꯫ ꯅꯪ ꯌꯨꯝꯗ ꯆꯩꯅꯤꯌꯦ, ꯂꯩꯍꯧꯔꯣ꯫ ꯑꯩꯈꯣꯏ ꯑꯗꯨꯝ ꯆꯠꯂꯨꯔꯒꯦ꯫" ꯔꯣꯖꯔ ꯁꯥꯎꯅ, "ꯏꯃꯥꯁꯤ ꯑꯣꯏꯅ ꯂꯩꯕꯤꯍꯧꯔꯣ꯫ ꯄꯥꯕꯨꯡꯁꯦ ꯑꯅꯥꯕꯒ ꯍꯦꯟꯖꯤꯟꯗꯧ ꯃꯥꯜꯂꯦ, ꯅꯁꯛꯇꯣ ꯎꯕꯗ꯫" "ꯍꯩꯄꯥ ꯍꯦꯛ ꯁꯥꯔꯗꯅ꯫ ꯑꯩꯅ ꯊꯑꯣꯏꯅ ꯀꯧꯔꯨꯔꯤꯅꯦ, ꯂꯥꯛꯑꯣꯅ꯫" ꯕꯤꯔꯃꯅꯤꯅ, "ꯃꯃꯥ, ꯍꯥꯏꯒꯨꯝꯗꯅ ꯅꯪ ꯂꯩꯍꯧꯔꯣ꯫ ꯏꯆꯥꯈꯩꯒ ꯆꯠꯂꯨꯔꯒꯦ꯫ ꯀꯣꯛꯁꯦ ꯉꯥꯎꯕ ꯈꯛꯇꯅꯤ꯫ ꯀꯩꯁꯨ ꯊꯣꯏꯗꯣꯛꯄ ꯅꯠꯇꯦ꯫" ꯕꯤꯃꯣꯂꯥ ꯏꯁꯧ ꯂꯥꯡꯉꯒ, "ꯍꯣ, ꯆꯠꯄꯤꯔꯨꯔꯣ, ꯆꯠꯄꯤꯔꯨꯔꯣ, ꯅꯅꯥꯏ ꯂꯩꯖꯍꯧꯔꯒꯦ꯫" ꯐꯠ ꯆꯪꯈ꯭ꯔꯦ꯫ ꯑꯅꯤꯗꯨ ꯃꯄꯥꯕꯨꯡꯗꯨ ꯄꯨꯔꯒ ꯗꯣꯛꯇꯔ ꯆꯠꯈ꯭ꯔꯦ꯫ ꯃꯥꯔꯁꯤꯅ, "ꯐꯣꯟꯗꯣ ꯑꯃꯨꯛꯇ ꯇꯧꯔꯒ ꯍꯪꯉꯨ꯫ ꯊꯣꯏꯕꯗꯨꯕꯨ ꯀꯝꯗꯧꯔꯤꯕꯖꯥꯠꯅꯣ? ꯍꯣꯁꯄꯤꯇꯥꯜ ꯆꯠꯈ꯭ꯔꯕ ꯖꯥꯠꯂꯥ?" "ꯍꯣꯏ, ꯃꯥꯁꯤ꯫" ꯖꯦꯅꯤꯐꯔ ꯐꯣꯟ ꯇꯧꯔꯤ꯫ ꯖꯦꯀꯣꯕꯅ, "ꯍꯜꯂꯣ, ꯖꯦꯁꯤ꯫ ꯀꯥꯏ ꯌꯧꯔꯒꯦ? ꯄꯥꯕꯨꯡꯇꯣꯟꯗꯨ ꯀꯩ ꯑꯣꯏꯅ ꯉꯝꯗ꯭ꯔꯤꯅꯣ?" "ꯖꯦꯁꯤ, ꯂꯝꯕꯤꯗ ꯂꯩꯌꯦ꯫ ꯍꯣꯁꯄꯤꯇꯥꯜ ꯌꯧꯗ꯭ꯔꯤ꯫ ꯃꯀꯣꯛ ꯉꯥꯎꯋꯦ ꯍꯥꯏꯌꯦ꯫" "ꯑꯣ, ꯑꯗꯨꯗꯤ ꯗꯥꯛꯇꯔ ꯔꯣꯀꯤ ꯂꯩꯔꯝꯅꯤ꯫ ꯑꯩ ꯄꯥꯎ ꯍꯥꯏꯈꯤꯒꯦ꯫ BPꯗꯣ ꯍꯥꯟꯅ ꯆꯦꯛ ꯇꯧꯊꯣꯛꯎꯀꯣ꯫" "ꯍꯣꯏ꯫" ꯐꯣꯟ ꯊꯝꯅꯈꯤꯕꯒ ꯖꯦꯅꯤꯐꯔ ꯔꯣꯀꯤꯗ ꯑꯃꯨꯛ ꯀꯣꯜ ꯇꯧꯏ꯫ ꯔꯣꯀꯤꯅ, "ꯇꯥꯛꯄꯤꯌꯨ ꯃꯦꯗꯥꯝ꯫" "ꯗꯣꯛꯇꯔ, ꯄꯥꯕꯨꯡꯇꯣꯟ ꯄꯨꯈꯠꯈꯤꯕꯅꯦ꯫ ꯊꯣꯏꯕꯒ ꯑꯕꯨꯡꯒꯅ ꯃꯀꯣꯛ ꯉꯥꯎꯋꯦ ꯍꯥꯏꯌꯦ꯫ BPꯗꯣ ꯍꯥꯟꯅ ꯑꯝꯇ ꯆꯦꯛ ꯇꯧꯕꯤꯔꯣ꯫ ꯑꯗꯨꯒ ꯀꯩꯀꯩ ꯄ꯭ꯔꯣꯕ꯭ꯂꯦꯝ ꯂꯩꯒꯦꯗꯨꯁꯨ ꯑꯃꯨꯛꯇ ꯐꯖꯅ ꯆꯦꯛ ꯇꯧꯕꯤꯌꯣ꯫" "ꯐꯅꯤ ꯃꯦꯗꯥꯝ꯫ ꯑꯗꯨ ꯈꯛꯇꯔꯣ? ꯑꯇꯩꯗꯤ ꯀꯩꯀꯩ ꯍꯥꯏꯅꯤꯡꯒꯦ?" "ꯑꯁ, ꯌꯥꯔꯦ꯫ ꯊꯝꯃꯦꯀꯣ꯫ ꯉꯥꯏꯈꯣ꯫ ꯍꯩꯃꯥ, ꯊꯝꯈ꯭ꯔꯦ꯫ ꯏꯃꯥꯁꯦ ꯀꯩꯁꯨ ꯊꯣꯏꯗꯣꯛꯄ ꯅꯠꯇꯦꯗ꯫ ꯃꯀꯣꯛ ꯉꯥꯎꯕ ꯈꯛꯇꯅꯦ꯫ BP ꯂꯩꯔꯝꯗꯧ ꯃꯥꯜꯂꯦ꯫ ꯗꯥꯛꯇꯔ ꯔꯣꯀꯤꯅ ꯐꯖꯅ ꯀꯨꯞꯅ ꯌꯦꯡꯂꯒ ꯃꯔꯣꯜ ꯍꯥꯏꯖꯔꯛꯂꯅꯤ꯫ ꯐꯔꯦ, ꯐꯔꯦ, ꯏꯃꯥꯁꯦ ꯆꯥꯛ ꯊꯣꯡꯂꯒꯦ꯫ ꯏꯃꯥꯁꯦ, ꯑꯗꯣ ꯑꯩꯈꯣꯏ ꯊꯣꯏꯕꯁꯦ, ꯋꯨꯜꯐꯇꯣ, ꯑꯁꯦꯡꯕꯗꯨꯇꯪ ꯍꯥꯏꯕꯤꯌꯣ꯫" ꯃꯥꯔꯁꯤ ꯇꯞꯅ, "ꯃꯥꯅꯦ, ꯃꯤ ꯇꯪꯈꯥꯏ, ꯁꯥ ꯇꯪꯈꯥꯏꯅꯦ꯫ ꯃꯥ ꯃꯁꯥꯅꯁꯨ ꯈꯪꯂꯝꯈꯤꯔꯣꯏ꯫" "ꯃꯁꯥꯅ ꯈꯪꯖꯔꯕ꯭ꯔꯥ, ꯈꯪꯖꯗ꯭ꯔꯤꯕ꯭ꯔꯥ ꯍꯥꯏꯕꯗꯨꯗꯤ ꯏꯃꯥꯁꯤꯁꯨ ꯆꯞ ꯆꯥꯕ ꯈꯪꯗ꯭ꯔꯦ꯫ ꯃꯔꯝꯗꯤ ꯍꯧꯖꯤꯛ ꯍꯧꯖꯤꯛ ꯐꯥꯎꯕꯗꯤ ꯃꯍꯥꯛ ꯊꯥꯁꯤꯒꯤ ꯑꯍꯤꯡ ꯑꯊꯦꯡꯕꯗ ꯊꯥꯕꯜ ꯐꯔꯕ ꯃꯇꯝꯗ ꯏꯃꯥꯅ ꯆꯦꯛ ꯇꯧꯕꯗꯗꯤ ꯀꯩꯁꯨ ꯇꯧꯗ꯭ꯔꯤꯌꯦ꯫" "ꯃꯇꯧ ꯀꯔꯝꯅ ꯋꯨꯜꯐ ꯑꯣꯏꯔꯤꯕꯅꯣ ꯏꯃꯥꯁꯦ? ꯏꯃꯥꯁꯤ ꯆꯥꯛ ꯊꯣꯡꯅ ꯊꯣꯡꯅ ꯋꯥꯔꯤ ꯂꯤꯕꯤꯔꯒꯦ ꯂꯥꯎ꯫" "ꯍꯣꯏ ꯏꯃꯥꯁꯦ꯫" ꯃꯃꯥ ꯃꯆꯥ ꯀꯤꯆꯟ ꯆꯪꯃꯤꯟꯅꯈ꯭ꯔꯦ꯫ ꯆꯥꯛꯇꯨ ꯊꯥꯡꯒꯠꯄ ꯍꯧꯔꯦ꯫ ꯃꯥꯔꯁꯤ ꯃꯃꯤꯠꯇꯨ ꯎꯏꯁꯤꯜꯂꯒ ꯁꯣꯔ ꯁꯥꯡꯅ ꯍꯣꯜꯂꯒ ꯍꯧꯈ꯭ꯔꯕ ꯊꯧꯗꯣꯛꯁꯤꯡꯗꯨ ꯅꯤꯡꯁꯤꯡꯉꯤ꯫ ꯑꯃꯨꯛ ꯃꯃꯤꯠꯇꯨ ꯄꯥꯡꯊꯣꯛꯂꯒ ꯃꯄꯤꯗꯨ ꯇꯩꯊꯣꯛꯏ꯫ ꯅꯧꯄꯥ ꯊꯣꯏꯕꯅ ꯑꯩꯒꯤ ꯄꯨꯛꯅꯨꯡꯗ ꯇꯥꯏꯕꯪꯁꯤꯗ ꯈꯣꯡꯗꯥꯔꯛꯇꯧꯕ ꯋꯥꯠꯂꯤꯉꯩꯒꯤ ꯃꯇꯝꯅꯤ꯫ ꯃꯇꯝꯗꯨꯗ ꯅꯣꯏ ꯄꯥꯕꯨꯡꯒꯤ ꯃꯔꯨꯞ ꯈꯔꯒ ꯁ꯭ꯀꯣꯠꯂꯦꯟꯗ ꯇꯨꯔ ꯆꯠꯄꯅꯤ꯫ ꯋꯥꯔꯤ ꯃꯇꯦꯛꯇꯨ ꯂꯤꯕ ꯍꯧꯔꯒ ꯃꯥꯔꯁꯤ ꯃꯆꯤꯟꯗꯨ ꯃꯦꯜꯂꯒ ꯀꯞꯄꯤ꯫ "ꯏꯃꯥꯁꯤ, ꯁꯦ, ꯀꯞꯀꯅꯨ꯫ ꯅꯆꯥꯗ ꯋꯥꯔꯤ ꯄꯨꯝꯕꯗꯣ ꯑꯝꯇ ꯆꯤꯊꯗꯅ ꯂꯤꯕꯤꯌꯨ꯫" "ꯏꯃꯥꯁꯤ ꯀꯞꯄꯔꯣꯏꯁꯦ, ꯋꯥꯔꯤꯗꯣ ꯏꯃꯥꯁꯤ ꯂꯤꯔꯒꯦ꯫ ꯑꯩꯈꯣꯏ ꯃꯅꯤꯄꯨꯔꯒꯤ ꯑꯣꯏꯅ ꯃꯤꯑꯣꯏ ꯃꯉꯥ ꯁ꯭ꯀꯣꯠꯂꯦꯟ ꯆꯠꯂꯦ꯫ ꯅꯣꯏ ꯄꯥꯕꯨꯡꯒꯤ ꯃꯔꯨꯞ ꯑꯃꯒ ꯃꯥꯒꯤ ꯅꯨꯄꯤꯒ, ꯄꯤꯛꯂꯤꯕ ꯆꯍꯤ 2ꯃꯨꯛꯇ ꯉꯥꯏꯔꯤꯕ ꯃꯆꯥꯅꯨꯄꯥꯗꯨꯒ꯫ ꯅꯪꯗꯤ ꯅꯕꯣꯛꯁꯤ ꯍꯣꯏꯒꯤ ꯂꯩꯍꯧꯋꯤ꯫ ꯏꯆꯥꯗꯤ ꯆꯍꯤ 7 ꯍꯦꯜꯂꯕꯅꯤ꯫ ꯑꯗꯨꯕꯨ ꯌꯥꯝ ꯄꯥꯡꯇꯛ ꯇꯧꯖꯩ꯫ ꯃꯍꯩꯕꯨꯗꯤ ꯃꯌꯥꯝꯗꯒꯤ ꯃꯀꯣꯛ ꯑꯣꯏꯖꯔꯕꯁꯨ, ꯑꯣ, ꯅꯍꯥꯟꯋꯥꯏ ꯑꯩ ꯊꯅꯝꯂꯒ ꯄꯥꯕꯨꯡꯒ ꯊꯕꯛ ꯑꯃ ꯆꯠꯅꯤ ꯍꯥꯏꯗꯅ ꯊꯥ 3 ꯍꯦꯟꯅ ꯌꯨꯝꯗ ꯍꯜꯂꯛꯇꯕ ꯃꯇꯝꯗꯨꯔꯥ? ꯃꯥꯅꯤ, ꯃꯇꯝꯗꯨꯅꯤ꯫ ꯃꯇꯝꯗꯨꯗ ꯑꯩꯈꯣꯏ ꯑꯥꯏꯂꯦꯟ ꯑꯃꯈꯛꯇ ꯀꯣꯏꯕ ꯆꯠꯄꯅꯤ꯫ ꯃꯇꯝꯗꯨꯒꯤ ꯈ꯭ꯋꯥꯏꯗꯒꯤ ꯆꯥꯎꯕꯗ ꯋꯥꯔꯜ ꯅꯝꯕꯔ 3ꯗ ꯂꯩꯕ ꯁꯤꯞꯅꯤ꯫ ꯁꯤꯞꯇꯨꯗ ꯁꯅꯥ ꯂꯨꯄꯥ, ꯗꯥꯏꯃꯟ ꯃꯌꯥꯝ ꯌꯥꯎꯕꯖꯥꯠꯅꯤ꯫ ꯑꯗꯨꯗ ꯁꯤꯞꯇꯣ ꯆꯠꯄ ꯌꯥꯔꯣꯏ ꯍꯥꯏꯅ ꯋꯥꯔꯅꯤꯡ ꯄꯤꯔꯛꯑꯦ꯫ ꯁꯤꯞꯇꯨꯒꯤ ꯃꯄꯨꯗꯨꯅ ꯑꯅꯝ ꯀꯟꯕꯗꯒꯤ ꯑꯩꯈꯣꯏ ꯆꯠꯄ ꯍꯧꯔꯦ꯫ ꯁꯨꯝ ꯁꯨꯝ ꯆꯠꯄꯗꯒꯤ ꯑꯇꯣꯞꯄ ꯑꯥꯔꯃꯤꯒꯤ ꯁꯤꯞ ꯃꯌꯥꯝ ꯇꯥꯟꯅꯔꯛꯑꯦ꯫ ꯑꯩꯈꯣꯏꯗꯤ ꯀꯔꯤꯒꯤꯅꯣ ꯍꯥꯏꯕꯁꯨ ꯀꯅꯥꯝꯇ ꯃꯔꯝ ꯈꯪꯗꯦ꯫ ꯁꯨꯝ ꯁꯨꯝ ꯃꯇꯝꯁꯨ ꯊꯦꯡꯖꯤꯜꯂꯛꯑꯦ꯫ ꯇꯣꯝꯊꯤꯟꯅ, "ꯚꯥꯏ ꯂꯦꯝꯕ, ꯀꯩꯗꯧꯅꯕ ꯌꯥꯎꯔꯖꯥꯠꯅꯣ? ꯍꯥꯏꯐꯦꯠ ꯌꯦꯡꯉꯨꯁꯤꯔꯥ?" ꯂꯦꯝꯕꯅ, "ꯍꯣꯏ, ꯌꯦꯡꯉꯨꯁꯤ꯫ ꯂꯥꯎꯕꯁꯤ ꯍꯥꯏꯐꯦꯠꯇꯤ ꯇꯥꯏꯅꯦ꯫ ꯑꯩꯈꯣꯏꯅ ꯆꯠꯇꯧꯔꯤꯕ ꯑꯥꯏꯂꯦꯟꯗꯨ ꯆꯠꯄ ꯌꯥꯔꯣꯏ ꯍꯥꯏꯕ꯭ꯔꯥ ꯀꯩꯅꯣꯝꯁꯨ ꯍꯥꯏꯔꯤꯌꯦ꯫ ꯑꯦꯅꯤꯋꯦ, ꯀꯦꯞꯇꯦꯟꯗ ꯍꯪꯉꯨꯔꯁꯤ ꯂꯥꯎ꯫" ꯅꯨꯄꯤ ꯑꯅꯤꯗꯨꯒ ꯑꯉꯥꯡꯗꯨꯒ ꯊꯝꯂꯝꯂꯒ ꯃꯈꯣꯏ ꯑꯅꯤ ꯀꯦꯞꯇꯦꯟ ꯃꯅꯥꯛꯇ ꯆꯠꯈ꯭ꯔꯦ꯫ ꯐꯅ ꯀꯨꯏꯔ ꯐꯥꯎꯕ ꯍꯜꯂꯛꯇꯕꯗꯨꯗ ꯃꯥꯔꯁꯤꯅ, "ꯊꯣꯏꯕꯤ, ꯅꯪꯒꯤ ꯑꯉꯥꯡꯗꯣ ꯇꯨꯝꯅꯤꯡꯂ ꯃꯥꯜꯂꯦ꯫ ꯇꯨꯃꯤꯟꯅꯔꯝꯃꯣ, ꯑꯩ ꯍꯥꯏꯐꯦꯠꯇ ꯑꯁ꯭ꯋꯥꯏꯐꯥꯎ ꯌꯦꯡꯂꯨꯒꯦ꯫" ꯊꯣꯏꯕꯤꯅ, "ꯍꯣꯏ, ꯌꯥꯏ, ꯏꯅꯝꯁꯦ꯫" ꯊꯣꯏꯕꯤꯗꯨ ꯃꯆꯥꯅꯨꯄꯥ ꯑꯄꯤꯛꯄꯗꯨꯒ ꯂꯩꯍꯧꯔꯦ꯫ ꯃꯥꯔꯁꯤ ꯃꯊꯟꯇ ꯁꯨꯝ ꯁꯨꯝ ꯂꯥꯛꯄꯗ ꯈꯪꯍꯧꯗꯅ ꯁꯤꯞꯇꯨ ꯅꯤꯛꯄ ꯍꯧꯔꯛꯏ꯫ ꯃꯩꯗꯨꯁꯨ ꯐꯨꯠꯄꯥ ꯐꯨꯠꯄꯥ ꯇꯧꯔꯛꯏ꯫ "ꯌꯥꯝꯕꯨꯡ, ꯌꯥꯝꯕꯨꯡ, ꯀꯥꯏ ꯌꯧꯈ꯭ꯔꯖꯥꯠꯅꯣ?" ꯃꯥꯔꯁꯤ ꯁꯨꯝ ꯁꯨꯝ ꯂꯥꯛꯄꯗꯒꯤ ꯁꯤꯞꯇꯨ ꯀꯥꯏꯔꯦ ꯍꯥꯏꯕ ꯈꯪꯂꯦ꯫ ꯍꯥꯟꯅꯒꯤ ꯃꯐꯝꯗ ꯍꯟꯕꯁꯨ ꯐꯔꯛ ꯇꯥꯒꯨꯝ, ꯃꯄꯨꯔꯣꯏꯕ ꯇꯣꯝꯊꯤꯟꯁꯨ ꯊꯤꯕ ꯈꯪꯗ, ꯁꯤꯞꯇꯨꯗ ꯇꯣꯡꯂꯤꯕ ꯃꯌꯥꯝꯗꯨ ꯃꯥꯒꯤ ꯃꯥꯒꯤ ꯔꯨꯝꯗꯒꯤ ꯂꯣꯏꯅ ꯂꯥꯎ ꯈꯣꯡꯂꯒ ꯆꯦꯟꯊꯣꯔꯛꯏ꯫ ꯃꯥꯔꯁꯤꯗꯤ ꯀꯦꯞꯇꯦꯟꯅ ꯂꯩꯔꯤꯕ ꯔꯨꯝ ꯑꯗꯨꯗ ꯆꯪꯂꯛꯄꯗ, ꯀꯦꯞꯇꯦꯟꯗꯨ ꯃꯐꯤ ꯃꯔꯣꯜ ꯂꯣꯏꯅ ꯂꯧꯊꯣꯛꯂꯒ ꯃꯈꯨꯠꯀꯤ ꯈꯨꯖꯤꯟ ꯑꯁꯥꯡꯕꯗꯨ ꯁꯥꯡꯗꯣꯔꯛꯏ꯫ ꯃꯥꯔꯁꯤ ꯀꯤꯕꯅ ꯂꯣꯏꯔꯦ꯫ ꯀꯦꯞꯇꯦꯟꯗꯨ ꯃꯤꯠꯃꯥꯡꯗ ꯋꯨꯜꯐ ꯑꯣꯜꯂꯒ ꯁꯤꯞꯇꯨꯒꯤ ꯃꯤꯔꯔꯗꯨ ꯊꯨꯒꯥꯏꯔꯒ ꯁꯃꯨꯗ꯭ꯔꯒꯤ ꯏꯪꯂꯕ ꯏꯁꯤꯡꯗꯨꯗ ꯏꯔꯣꯏꯔꯒ ꯆꯠꯈ꯭ꯔꯦ꯫ ꯁꯤꯞꯇꯨꯗꯤ ꯏꯁꯤꯡ ꯁꯨꯝ ꯁꯨꯝ ꯍꯦꯟꯒꯠꯂꯛꯏ꯫ ꯃꯥꯔꯁꯤ ꯀꯣꯏꯆꯦꯟ ꯆꯦꯟꯗꯨꯅ ꯃꯊ꯭ꯋꯥꯏ ꯍꯤꯡꯅꯕ ꯍꯣꯠꯅꯩ꯫ ꯃꯆꯤꯟꯗ ꯃꯄꯨꯔꯣꯏꯕ ꯇꯣꯝꯊꯤꯟꯁꯨ ꯀꯧ ꯀꯧꯗꯨꯅ ꯆꯦꯜꯂꯤ꯫ ꯎꯄꯥꯏ ꯂꯩꯇ꯭ꯔꯕꯤ ꯃꯥꯔꯁꯤꯗꯨ ꯅꯨꯄꯤ ꯈꯔꯅ ꯅꯝꯗꯅ ꯆꯤꯡꯂꯒ ꯑꯇꯣꯞꯄ ꯍꯤ ꯃꯆꯥ ꯃꯆꯥꯗ ꯇꯣꯡꯍꯟꯈ꯭ꯔꯦ꯫ ꯃꯥꯔꯁꯤꯅ, "ꯌꯥꯝꯕꯨꯡ, ꯌꯥꯝꯕꯨꯡ!" ꯃꯔꯣꯜ ꯃꯔꯤꯁꯨ ꯑꯝꯇ ꯐꯥꯎꯅꯗꯕꯅꯤꯅ ꯀꯅꯥꯝꯇꯅ ꯍꯣꯏ ꯃꯥꯏ ꯍꯥꯏꯅꯗ꯭ꯔꯦ꯫ ꯇꯣꯝꯊꯤꯟꯅ, "ꯃꯥꯔꯁꯤ, ꯃꯥꯔꯁꯤ!" ꯂꯦꯝꯕꯅ, "ꯀꯗꯣꯝ ꯆꯠꯈꯤ ꯈꯪꯍꯧꯗ꯭ꯔꯕꯣ ꯊꯣꯏꯕꯤ?" ꯊꯣꯏꯕꯤꯅ, "ꯈꯪꯍꯧꯗꯦ ꯇꯥꯃꯣ, ꯃꯥꯅ ꯑꯁ꯭ꯋꯥꯏ ꯐꯥꯎꯗꯅꯦꯅ ꯍꯥꯏꯔꯝꯕꯅꯦ꯫" ꯃꯇꯩ ꯃꯅꯥꯎꯗꯨꯅꯦ, ꯑꯉꯥꯡꯗꯨꯅꯦ, ꯇꯣꯝꯊꯤꯟꯒ ꯃꯈꯣꯏꯈꯩꯗꯨ ꯍꯤ ꯑꯃꯗ ꯇꯣꯡꯂꯒ ꯂꯥꯛꯑꯦ꯫ ꯃꯥꯔꯁꯤ ꯍꯣꯏꯅ ꯇꯣꯡꯂꯤꯕ ꯍꯤꯗꯨꯁꯨ ꯑꯃꯨꯛ ꯑꯆꯧꯕ ꯏꯊꯛ ꯏꯄꯣꯝ ꯂꯥꯛꯄꯗꯒꯤ ꯂꯨꯞꯈ꯭ꯔꯦ꯫ ꯃꯥꯔꯁꯤ ꯏꯔꯣꯏꯕ ꯍꯩꯔꯕꯁꯨ ꯃꯁꯥ ꯋꯥꯏ ꯁꯪꯗꯕꯒ ꯏꯔꯩ ꯀꯜꯂꯕ ꯏꯁꯤꯡꯗꯨꯗ ꯒ꯭ꯌꯥꯟ ꯃꯥꯡꯈ꯭ꯔꯦ꯫ ꯅꯣꯡꯉꯥꯜꯂꯒ ꯃꯥꯔꯁꯤ ꯑꯥꯏꯁꯂꯦꯟ ꯑꯃꯗ ꯍꯤꯞꯇꯨꯅ ꯂꯩꯔꯝꯃꯤ꯫ ꯃꯥꯔꯁꯤ ꯃꯀꯣꯛ ꯉꯥꯎꯔꯤ ꯉꯥꯎꯔꯤ ꯍꯧꯒꯠꯂꯛꯏ꯫ "ꯌꯥꯝꯕꯨꯡ!" ꯁ꯭ꯇꯦꯐꯦꯟꯅ, "ꯒꯨꯗ ꯃꯣꯔꯅꯤꯡ, ꯃꯥꯔꯁꯤ꯫" "ꯀꯦꯞꯇꯦꯟ!" ꯃꯥꯔꯁꯤ ꯉꯔꯥꯡꯒꯤ ꯀꯦꯞꯇꯦꯟꯗꯨꯅ ꯋꯨꯜꯐ ꯑꯣꯟꯈꯤꯕꯗꯨ ꯅꯤꯡꯁꯤꯡꯂꯨꯔꯒ ꯃꯁꯥꯗꯨ ꯈꯔ ꯄꯥꯈꯠꯂꯤ꯫ "ꯃꯐꯝꯁꯤꯗ ꯀꯔꯝꯅ?" "ꯑꯩꯅ ꯀꯜꯂꯤꯕꯅꯤ꯫ ꯅꯣꯏꯅ ꯇꯣꯡꯂꯛꯄ ꯍꯤꯗꯨꯒꯤ ꯃꯤꯈꯩꯗꯤ ꯂꯣꯏꯅ ꯂꯩꯈꯤꯗ꯭ꯔꯦ꯫ ꯅꯪ ꯈꯛꯇꯅꯤ ꯑꯩꯅ ꯀꯟꯕ꯫" "ꯑꯇꯣꯞꯄꯗꯤ ꯀꯔꯤꯒꯤ ꯀꯟꯗ꯭ꯔꯤꯕꯅꯣ, ꯀꯦꯞꯇꯦꯟ?" "ꯑꯇꯣꯞꯄꯅꯗꯤ ꯑꯩ ꯀꯅꯥꯅꯣꯁꯨ ꯈꯪꯗꯅ, ꯅꯪꯅꯗꯤ ꯈꯪꯂꯤꯗꯨꯗꯤ꯫" ꯃꯥꯔꯁꯤ ꯁ꯭ꯇꯦꯐꯦꯟꯒꯤ ꯋꯥꯍꯩꯗꯨꯗ ꯁꯨꯝ ꯁꯨꯝ ꯄꯥꯈꯠꯂꯛꯏ꯫ "ꯀꯩꯒꯤꯅꯣ ꯑꯩꯅ ꯋꯨꯜꯐ ꯑꯣꯜꯂꯤꯉꯩꯗ ꯅꯪ ꯂꯥꯛꯏꯗꯣ?" ꯃꯥꯔꯁꯤ ꯄꯥꯈꯠꯅ, "ꯀꯦꯞꯇꯦꯟ, ꯑꯩ ꯑꯩꯒꯤ ꯍꯁꯕꯦꯟ ꯇꯣꯝꯊꯤꯟꯗꯣ ꯊꯤꯕ ꯂꯥꯛꯄꯅꯤ꯫ ꯑꯩ ꯊꯑꯣꯏꯅꯅ ꯀꯦꯞꯇꯦꯟ ꯎꯅꯕ ꯂꯥꯛꯄꯗꯤ ꯅꯠꯇꯦ꯫" "ꯁꯤꯞꯇꯨ ꯀꯥꯏꯔꯦ ꯈꯪꯂꯗꯤ ꯋꯥꯔꯅꯤꯡ ꯕꯦꯜꯁꯨ ꯄꯤꯔꯗꯤ ꯅꯊ꯭ꯋꯥꯏꯁꯤꯡꯗꯣ ꯍꯤꯡꯅꯕ ꯆꯦꯟꯒꯦ ꯍꯥꯏꯗ꯭ꯔꯒ ꯀꯔꯤꯒꯤ ꯑꯩꯒꯤ ꯔꯨꯝꯗ ꯆꯪꯉꯛꯏꯕ?" ꯁ꯭ꯇꯦꯐꯦꯟꯅ ꯂꯥꯎꯔꯒ ꯉꯥꯡꯕꯗꯨꯗ ꯃꯥꯔꯁꯤꯗꯨ ꯀꯤꯕꯅ ꯃꯁꯥꯗꯨ ꯊꯛ ꯊꯛ ꯅꯤꯛꯏ꯫ "ꯑꯩ ꯀꯅꯥꯅꯣ ꯈꯪꯂꯕꯅꯤꯅ ꯄꯅꯤꯁꯃꯦꯟ ꯑꯣꯏꯅ ꯅꯊꯥꯅꯨꯡꯗ ꯌꯥꯎꯔꯤꯕ ꯃꯤꯔꯣꯜ ꯇꯥꯗ꯭ꯔꯤꯕ ꯑꯉꯥꯡꯗꯣ ꯋꯨꯜꯐ ꯑꯣꯜꯍꯟꯕ ꯇꯥꯔꯦꯗꯅ꯫" "ꯅꯠꯇꯦ ꯀꯦꯞꯇꯦꯟ, ꯑꯗꯨꯃꯥꯏꯅ ꯇꯧꯕꯤꯒꯅꯨ꯫ ꯑꯩ ꯂꯥꯟꯈ꯭ꯔꯦ꯫ ꯏꯆꯥꯁꯤꯗꯗꯤ ꯋꯨꯜꯐ ꯑꯣꯜꯍꯟꯕꯤꯒꯅꯨ꯫" ꯁ꯭ꯇꯦꯐꯦꯟ ꯅꯣꯛꯃꯤ ꯅꯣꯛꯃꯤ ꯃꯥꯔꯁꯤꯒꯤ ꯃꯅꯥꯛꯇ ꯆꯪꯁꯤꯜꯂꯒ ꯃꯉꯛꯁꯝꯗꯒꯤ ꯕ꯭ꯂꯗ ꯊꯛꯏ꯫ ꯈꯔ ꯊꯛꯂꯒ ꯃꯥꯔꯁꯤꯒꯤ ꯃꯆꯤꯟꯗꯨ ꯃꯈꯨꯠ ꯑꯃꯅ ꯀꯥꯊꯣꯛꯍꯜꯂꯒ ꯁ꯭ꯇꯦꯐꯦꯟꯅ ꯃꯁꯥꯒꯤ ꯃꯈꯨꯠ ꯑꯃꯗꯨ ꯃꯌꯥꯅ ꯆꯤꯛꯂꯒ ꯃꯥꯒꯤ ꯕ꯭ꯂꯗꯇꯨ ꯃꯥꯔꯁꯤꯗ ꯄꯤꯊꯛꯏ꯫ ꯑꯗꯨ ꯄꯤꯊꯛꯄꯗꯒꯤ ꯃꯥꯔꯁꯤ ꯃꯁꯥꯗꯨ ꯂꯩꯃꯥꯏꯗ ꯇꯞꯅ ꯍꯥꯏꯊꯈ꯭ꯔꯦ꯫ ꯁ꯭ꯇꯦꯐꯦꯟꯅ ꯃꯥꯔꯁꯤꯒꯤ ꯅꯥꯀꯣꯡ ꯃꯌꯥꯗ, "ꯑꯉꯥꯡꯗꯣ ꯋꯨꯜꯐ ꯇꯪꯈꯥꯏ, ꯃꯤ ꯇꯪꯈꯥꯏ ꯑꯣꯏꯅꯤ꯫ 7 ꯃꯟꯁꯇ ꯑꯉꯥꯡꯗꯣ ꯊꯣꯔꯛꯀꯅꯤ꯫ ꯑꯗꯨꯒ ꯑꯉꯥꯡꯗꯨꯅ 1 ꯌꯔꯁꯀ 3 ꯃꯟꯁ ꯁꯨꯔꯛꯄ ꯑꯗꯥꯏꯗ ꯂꯧꯕ ꯂꯥꯛꯀꯅꯤ꯫ ꯀꯩꯒꯨꯝꯕ ꯄꯤꯔꯛꯇ꯭ꯔꯕ, ꯅꯄꯨꯔꯣꯏꯕ ꯑꯃꯗꯤ ꯅꯪꯒꯤ ꯊꯋꯥꯏꯗꯣ ꯃꯥꯡꯂꯦ ꯈꯪꯉꯨ꯫" ꯇꯣꯝꯊꯤꯟꯅ, "ꯃꯥꯔꯁꯤ!" ꯇꯣꯝꯊꯤꯟ ꯑꯉꯥꯎꯕꯗꯧꯅ ꯃꯍꯥꯛꯀꯤ ꯂꯣꯏꯅꯕꯤꯕꯨ ꯑꯥꯏꯁꯂꯦꯟ ꯑꯗꯨꯗ ꯅꯨꯄꯥ ꯈꯔꯒ ꯀꯧ ꯀꯧꯗꯨꯅ ꯂꯥꯛꯏ꯫ ꯈꯣꯟꯖꯦꯜꯗꯨ ꯇꯥꯕꯗ ꯁ꯭ꯇꯦꯐꯦꯟ ꯆꯦꯟꯈ꯭ꯔꯦ꯫ ꯎꯔꯦ, ꯃꯥꯔꯁꯤꯅ ꯁꯨꯞꯂꯕ ꯎꯃꯪꯗꯨꯒꯤ ꯂꯩꯃꯥꯏꯗꯨꯗ ꯇꯥꯗꯨꯅ ꯂꯩꯕꯗꯨ꯫ ꯇꯣꯝꯊꯤꯟ ꯍꯣꯕꯦ ꯍꯣꯕꯦ ꯆꯦꯟꯁꯤꯜꯂꯛꯏ꯫ "ꯃꯥꯔꯁꯤ!" ꯇꯣꯝꯊꯤꯟ ꯃꯥꯔꯁꯤꯕꯨ ꯀꯣꯟꯖꯤꯟꯕꯤ, ꯑꯗꯨꯒ ꯁꯣꯔ ꯍꯣꯜꯂꯤꯕ꯭ꯔꯥ ꯌꯦꯡꯉꯤ꯫ ꯅꯨꯄꯥ ꯑꯃꯅ, "It's fine." ꯃꯈꯣꯏ ꯃꯌꯥꯝ ꯆꯪꯗꯅ ꯃꯥꯔꯁꯤꯕꯨ ꯄꯨꯔꯒ ꯍꯦꯂꯤꯀꯣꯞꯇꯔꯗ ꯍꯥꯞꯂꯒ ꯄꯨꯈ꯭ꯔꯦ꯫ ꯑꯁꯨꯝꯅ ꯁꯨꯝ ꯍꯧꯈꯤꯕꯅ ꯃꯥꯔꯁꯤꯅ ꯊꯧꯗꯣꯛꯁꯤꯡꯗꯨ ꯂꯣꯏꯅ ꯇꯣꯝꯊꯤꯟꯗ ꯆꯤꯠꯊꯗꯅ ꯂꯤꯔꯦ꯫ ꯑꯗꯨꯕꯨ ꯋꯥꯐꯝꯗꯨ ꯇꯣꯝꯊꯤꯟꯅ ꯌꯥꯔꯝꯗꯦ꯫ "ꯌꯥꯔꯣꯏ꯫ ꯑꯩꯒꯤ ꯏꯆꯥꯕꯨ ꯁꯥ ꯑꯣꯏꯒꯦꯔꯥ, ꯃꯤ ꯑꯣꯏꯒꯦꯔꯥ, ꯃꯉꯣꯟꯗ ꯁꯨꯡꯄꯤ ꯄꯤꯕ ꯌꯥꯔꯣꯏ꯫ ꯃꯥꯔꯁꯤ, ꯀꯩꯝꯇ ꯈꯜꯂꯨꯅꯨ꯫ ꯑꯩ ꯂꯩꯔꯤꯁꯤꯗꯤ꯫ ꯃꯈꯣꯏꯅ ꯃꯤ ꯃꯔꯛꯇ ꯂꯥꯛꯄ ꯀꯩꯁꯨ ꯉꯝꯂꯣꯏ꯫" ꯃꯥꯔꯁꯤ ꯀꯞꯄꯤ꯫ "ꯌꯨꯝꯗ ꯍꯜꯂꯁꯤ ꯑꯃꯨꯛ꯫ ꯃꯐꯝꯁꯤꯗ ꯄꯟꯊꯗꯨꯅ ꯂꯩꯔꯔꯣꯏꯁꯤ꯫ ꯑꯩ ꯌꯥꯝ ꯀꯤꯔꯦ꯫" "ꯑꯩꯅ ꯍꯦꯟꯅ ꯆꯠꯅꯤꯡꯂꯤꯕꯅꯤ, ꯌꯥꯗꯕꯒꯤꯅꯤ꯫ ꯃꯥꯔꯁꯤ, ꯑꯩꯈꯣꯏꯒꯤ ꯆꯦ ꯆꯥꯡꯗꯣ ꯂꯣꯏꯅ ꯃꯥꯡꯈ꯭ꯔꯦ꯫ ꯑꯗꯨꯅ ꯁ꯭ꯀꯣꯠꯂꯦꯟ ꯒꯚꯔꯟꯃꯦꯟꯠꯅ ꯃꯇꯝ ꯈꯔꯒ ꯂꯩꯈꯣ, ꯏꯟꯗꯤꯌꯥ ꯒꯚꯔꯟꯃꯦꯟꯠꯀ ꯋꯥꯔꯤ ꯁꯥꯟꯅꯈꯤꯒꯦ ꯍꯥꯏꯌꯦ꯫ ꯑꯗꯨ ꯐꯥꯎꯕꯗꯤ ꯑꯩꯈꯣꯏ ꯃꯐꯝꯁꯤꯗ ꯂꯩꯈꯤꯕ ꯇꯥꯏ꯫ ꯃꯔꯁꯤ, ꯊꯥ 5 ꯁꯨꯔꯕꯅꯤ꯫ ꯑꯗꯨꯕꯨ ꯃꯐꯝꯗꯨꯗ ꯂꯩꯔꯛꯄ ꯊꯥ 2 ꯍꯦꯜꯂꯛꯄꯗꯒꯤ ꯃꯔꯁꯤ ꯁ꯭ꯇꯦꯐꯦꯟꯅ ꯍꯥꯏꯔꯝꯕꯒꯤ ꯃꯇꯨꯡ ꯏꯟꯅ 7 ꯃꯟꯁꯇ ꯑꯉꯥꯡ ꯎꯅꯔꯦ꯫ ꯇꯣꯝꯊꯤꯟ ꯃꯆꯥꯕꯨ ꯌꯦꯡꯂꯒ, "ꯑꯁꯨꯛ ꯅꯨꯡꯁꯤꯕ ꯏꯆꯥꯕꯨ ꯀꯔꯤꯒꯤ ꯃꯈꯣꯏꯒꯤ ꯃꯔꯛꯇ ꯊꯝꯗꯣꯏꯅꯣ?" ꯃꯔꯁꯤꯁꯨ ꯃꯆꯥꯕꯨ ꯅꯨꯡꯁꯤꯅ ꯂꯥꯟꯕꯤ꯫ "ꯏꯆꯥ ꯀꯥꯏꯅꯕ ꯑꯩꯁꯨ ꯉꯝꯂꯣꯏꯌꯦ, ꯌꯥꯝꯕꯨꯡ꯫" "ꯀꯩꯁꯨ ꯈꯜꯂꯨꯅꯨ꯫ ꯏꯆꯥꯕꯨ ꯑꯩꯈꯣꯏꯅ ꯇꯥꯏꯕꯪ ꯃꯤꯒꯤ ꯆꯤꯟꯖꯥꯛ ꯄꯤꯖꯗꯨꯅ, ꯍꯧꯅ ꯂꯣꯟꯆꯠ ꯄꯨꯝꯅꯃꯛ ꯇꯝꯕꯤꯗꯨꯅ ꯆꯦꯛꯁꯤꯟꯅ ꯁꯦꯟꯅꯔꯒ ꯂꯣꯏꯔꯦ꯫ ꯀꯩꯁꯨ ꯇꯧꯔꯣꯏꯗ꯫" "ꯍꯣꯏ, ꯌꯥꯝꯕꯨꯡ꯫" "ꯃꯉꯣꯟꯗ ꯁꯥ ꯉꯥ ꯄꯤꯖꯕ ꯇꯝꯂꯣꯏꯁꯤ꯫ ꯌꯥꯔꯤꯃꯈꯩꯗꯤ ꯚꯦꯖꯤꯇꯦꯕꯜ ꯉꯥꯛꯇ ꯑꯣꯏꯅ ꯄꯤꯖꯁꯤ꯫ ꯐꯖꯕ ꯋꯥꯍꯩ ꯋꯥꯇꯥꯅ ꯃꯍꯥꯛꯄꯨ ꯂꯣꯏꯅꯁꯤ꯫ ꯅꯝꯊꯥꯛ ꯇꯧꯕ, ꯑꯣꯏꯗꯕ ꯉꯥꯡꯕ ꯇꯝꯕꯤꯒꯅꯨꯀꯣ꯫ ꯑꯗꯨꯒ ꯑꯃꯅ ꯂꯨꯈꯥꯛ ꯆꯒꯨꯝ ꯄꯤꯖꯕ ꯌꯥꯔꯣꯏ꯫" "ꯍꯣꯏ, ꯌꯥꯝꯕꯨꯡ, ꯑꯩ ꯏꯆꯥꯕꯨ ꯆꯦꯛꯁꯤꯟꯅ ꯁꯦꯟꯅꯖꯒꯦ꯫" "ꯃꯈꯣꯏꯅ ꯀꯩꯁꯨ ꯃꯤꯔꯛꯇ ꯂꯥꯛꯄ ꯉꯝꯂꯣꯏ꯫ ꯂꯥꯛꯂꯕꯁꯨ ꯑꯩꯈꯣꯏ ꯆꯦꯛꯁꯤꯟꯕ ꯇꯥꯏ꯫" ꯑꯁꯨꯝꯅ ꯊꯥ 3 ꯂꯩꯔꯒ ꯃꯇꯩ ꯃꯅꯥꯎ ꯆꯠꯈꯤꯕꯗꯨ ꯍꯜꯂꯛꯑꯦ꯫ ꯂꯦꯝꯕ ꯍꯣꯏꯁꯨ ꯍꯜꯂꯛꯑꯦ꯫ ꯍꯜꯂꯛꯄꯗ ꯂꯝꯕꯤꯗ ꯂꯦꯝꯕꯒꯤ ꯃꯆꯥꯗꯨ ꯂꯥꯏ ꯑꯣꯛꯅꯕꯗꯧꯅ ꯃꯃꯤꯠꯇꯨ ꯉꯣꯔꯣꯡ ꯉꯣꯔꯣꯡ ꯑꯣꯠꯇꯨꯅ ꯃꯁꯥꯗꯨ ꯊꯦꯛꯇꯣꯛꯄ ꯍꯧꯔꯛꯑꯦ꯫ ꯂꯦꯝꯕꯅ, "ꯑꯁ, ꯀꯝꯗꯧꯅꯤ? ꯃꯁꯥꯁꯤꯁꯨ ꯌꯥꯝ ꯏꯪꯕꯅ ꯌꯥꯗ꯭ꯔꯦ꯫" ꯇꯣꯝꯊꯤꯟꯅ, "ꯏꯇꯥꯎ, ꯀꯩꯁꯨ ꯇꯧꯔꯣꯏꯁꯦ, ꯗꯣꯛꯇꯔꯗ ꯄꯨꯈꯠꯅꯕ ꯇꯧꯁꯦ꯫ ꯏꯇꯥꯎ, ꯅꯣꯏꯁꯨ ꯑꯉꯥꯡ ꯑꯄꯤꯛꯄꯁꯤꯒ ꯀꯨꯏꯅ ꯂꯩꯕꯗꯣ ꯅꯨꯡꯉꯥꯏꯔꯣꯏ꯫ ꯗꯦꯜꯂꯤꯗ ꯑꯩ ꯊꯣꯏꯕꯤꯒ ꯏꯆꯥꯁꯦ ꯌꯦꯡꯍꯧꯔꯒꯦ, ꯅꯈꯣꯏ ꯍꯟꯈ꯭ꯔꯣ꯫" "ꯏꯇꯥꯎ, ꯂꯥꯛꯃꯤꯟꯅꯔꯒ ꯑꯩꯈꯣꯏꯗꯪ ꯀꯃꯥꯏꯅ ꯍꯟꯗꯣꯏꯅꯣ? ꯄꯨꯟꯅ ꯑꯗꯨꯝ ꯍꯟꯃꯤꯟꯅꯔꯁꯦ꯫" "ꯃꯔꯁꯤꯒꯤ ꯐꯤꯕꯝꯁꯤꯁꯨ ꯆꯣꯛꯊꯅ ꯎꯔꯦ꯫ ꯃꯥꯁꯨ ꯌꯦꯡꯊꯣꯛꯈꯤꯁꯤꯔꯣ?" "ꯑꯩꯁꯨ ꯈꯜꯂꯤꯕꯅꯤ꯫ ꯌꯦꯡꯊꯣꯛꯈ꯭ꯔꯁꯤ ꯃꯥꯁꯨ꯫" ꯑꯁꯨꯝꯅ ꯃꯔꯁꯤꯁꯨ ꯃꯁꯥꯗꯨ ꯖꯔꯅꯤ ꯂꯥꯛꯄꯒꯤ ꯋꯥꯕꯒ, ꯃꯆꯥꯗꯨ ꯊꯥ ꯁꯨꯗꯅ ꯄꯣꯛꯄꯒꯤ ꯋꯥꯕꯒ ꯐꯖꯅ ꯂꯥꯌꯦꯡꯉꯦ꯫ ꯑꯗꯨꯕꯨ ꯂꯦꯝꯕꯒꯤ ꯃꯆꯥꯅꯨꯄꯥꯗꯨꯗꯤ ꯑꯅꯥꯕꯗꯨ ꯂꯥꯏꯑꯣꯡ ꯈꯪꯗꯕꯗꯒꯤ ꯗꯦꯜꯂꯤꯗ ꯃꯇꯝ ꯈꯔ ꯂꯩꯍꯧꯔꯒꯦ ꯍꯥꯏꯗꯨꯅ ꯇꯣꯝꯊꯤꯟꯒꯤ ꯐꯦꯃꯤꯂꯤꯗꯤ ꯏꯝꯐꯥꯜ ꯌꯧꯔꯛꯑꯦ꯫ ꯇꯣꯝꯊꯤꯟꯕꯨ ꯄꯣꯛꯄꯤ ꯔꯥꯁꯤꯗꯨ ꯃꯃꯧ ꯑꯇꯣꯝꯕꯤꯒ ꯂꯥꯎꯅꯗꯨꯅ ꯂꯩꯔꯝꯃꯤ꯫ ꯕꯦꯃꯣꯂꯥꯅ, "ꯉꯝꯖꯗ꯭ꯔꯦ, ꯃꯇꯩ ꯃꯅꯥꯎꯅ ꯍꯅꯤꯃꯨꯟ ꯆꯠꯈ꯭ꯔꯒ ꯑꯩꯕꯨꯅ ꯃꯤꯅꯥꯏꯗꯧꯅ ꯅꯣꯏ ꯃꯌꯥꯝꯒꯤ ꯊꯤꯕꯣꯡ ꯊꯥꯛꯄꯗꯣ ꯍꯣ ꯉꯝꯖꯗ꯭ꯔꯦ꯫" ꯔꯥꯁꯤꯅ, "ꯍꯥꯏ, ꯆꯤꯟꯀꯟꯕꯤ, ꯌꯨꯝꯒꯤ ꯊꯕꯛ ꯇꯧꯕꯕꯨ ꯃꯤꯅꯥꯏ ꯀꯧꯕ꯭ꯔꯣ? ꯆꯥꯛ ꯈꯔ ꯊꯣꯡꯕꯗꯨꯕꯨ ꯀꯌꯥꯝ ꯋꯥꯔꯒꯦ? ꯑꯗꯨꯁꯨ ꯅꯨꯃꯤꯠ ꯅꯤꯅꯤ ꯍꯨꯝꯅꯤꯗ ꯉꯥꯏꯔꯤꯕ ꯅꯠꯇ꯭ꯔꯣ? ꯏꯁꯨꯗꯨ ꯊꯥ 3 ꯍꯦꯜꯂꯦꯅ ꯆꯥꯛꯇꯨꯗꯪ ꯅꯠꯇ꯭ꯔꯣ ꯊꯣꯡꯂꯤꯗꯣ? ꯑꯇꯩꯗꯤ ꯑꯩꯁꯨ ꯐꯤ ꯁꯨꯕꯤ, ꯀꯣꯟ ꯐꯦꯡꯕꯤ ꯅꯦꯛꯇꯅ ꯂꯣꯏꯅ ꯊꯝꯂꯤꯕ ꯅꯠꯇ꯭ꯔꯣ? ꯅꯪꯕꯨ ꯌꯨꯝꯁꯤꯗ ꯃꯍꯥꯔꯥꯅꯤ ꯑꯣꯏꯒꯦꯅ ꯂꯥꯛꯏꯔꯣ? ꯅꯆꯦꯁꯤꯅ ꯊꯣꯡꯗꯅ ꯅꯨꯡꯇꯤꯒꯤ ꯆꯥꯔꯤꯕ ꯅꯠꯇ꯭ꯔꯥ? ꯃꯇꯝ ꯈꯔ ꯃꯤꯔꯝꯗ ꯆꯠꯈꯤꯕꯗꯨꯗ ꯅꯪꯅ ꯑꯗꯨꯃꯥꯏꯅ ꯍꯥꯏꯔꯤꯗꯨꯕꯨ ꯀꯔꯤꯒꯤꯅꯣꯕ? ꯅꯪꯁꯨ ꯑꯉꯥꯡ ꯎꯅꯔꯤꯅꯦꯅ ꯑꯩꯅ ꯅꯪꯕꯨ ꯆꯥꯛꯈꯨꯝꯗ ꯊꯥ ꯁꯨꯗꯅ ꯆꯪꯍꯟꯕ꯭ꯔꯥꯕ? ꯍꯧꯖꯤꯛꯇꯤ ꯅꯪꯁꯨ ꯊꯥ 3 ꯍꯦꯜꯂꯦ꯫ ꯆꯥꯛꯇꯨꯗꯪ ꯊꯣꯡꯉꯣ ꯍꯥꯏꯕꯅꯦ, ꯆꯤꯟꯀꯟꯕꯤꯁꯤꯗꯤ꯫ ꯊꯥ 3 ꯍꯦꯟꯒꯦꯔꯥ, 10 ꯑꯣꯏꯒꯦꯔꯥ, ꯉꯝꯗ꯭ꯔꯗꯤ ꯉꯝꯗ꯭ꯔꯦ꯫ ꯅꯁꯨ ꯅꯕꯦꯟ ꯇꯣꯉꯥꯟꯅ ꯆꯥꯔꯣ꯫ ꯀꯌꯥꯗ ꯀꯜꯂꯤꯕ ꯊꯃꯣꯏꯅꯣꯅꯦ? ꯏꯁꯨꯅꯦ, ꯅꯪꯒꯤꯁꯨ ꯅꯆꯥꯒꯨꯝꯕꯅꯤꯅꯦ, ꯍꯤꯡꯆꯥꯕꯤ, ꯃꯤꯅꯨꯡꯁꯤ ꯈꯪꯗꯕꯤ꯫" ꯉꯁꯥꯏꯈꯩ ꯇꯥꯗꯨꯅ ꯄꯦꯔꯤ ꯄꯦꯔꯤ ꯂꯩꯔꯤꯕ ꯖꯦꯅꯤꯐꯔꯅ ꯒꯦꯠ ꯃꯌꯥꯗ ꯃꯤ ꯂꯦꯞꯄꯗꯨ ꯎꯔꯦ꯫ ꯇꯣꯝꯊꯤꯟ ꯍꯣꯏꯁꯨ ꯈꯠꯅꯕꯗꯨ ꯇꯥꯕꯗ ꯆꯪꯕ ꯉꯝꯗꯗꯨꯅ ꯂꯦꯞꯂꯒ ꯂꯩꯕꯅꯤ꯫ ꯖꯦꯅꯤꯐꯔꯅ, "ꯑꯌꯥꯕꯣ, ꯃꯤ ꯂꯥꯛꯄ ꯃꯥꯜꯂꯦ꯫" ꯔꯥꯁꯤꯅ, "ꯍꯥ, ꯀꯅꯥ ꯂꯥꯛꯏꯖꯥꯠꯅꯣꯅꯦ? ꯂꯥꯛꯑꯣꯁꯦ, ꯒꯦꯠꯁꯦ ꯍꯥꯡꯂꯨꯁꯦ꯫" ꯔꯥꯁꯤꯗꯨ ꯃꯁꯨ ꯖꯦꯅꯤꯐꯔꯒ ꯒꯦꯠ ꯍꯥꯡꯕ ꯂꯥꯛꯑꯦ꯫ ꯊꯥ 3 ꯍꯦꯟꯅ ꯎꯔꯨꯗ꯭ꯔꯕ ꯃꯆꯥ ꯃꯃꯧ ꯎꯕꯗ ꯑꯃꯗꯤ ꯂꯩꯔꯤꯕ ꯃꯆꯥ ꯃꯃꯧꯅ ꯅꯤꯡꯊꯤꯅ ꯇꯧꯕꯤꯗꯕꯗꯒꯤ ꯃꯄꯨꯛꯅꯤꯡ ꯅꯨꯡꯁꯤꯕꯒ ꯃꯆꯥ ꯑꯍꯥꯟꯕꯗꯨ ꯎꯕꯒ ꯔꯥꯁꯤ ꯀꯞꯄꯤ꯫ "ꯏꯃꯥꯒꯤ ꯆꯧꯕ!" ꯇꯣꯝꯊꯤꯟꯅ, "ꯏꯃꯥꯁꯦ ꯀꯩꯒꯤ ꯀꯞꯄꯤꯅꯣ? ꯅꯆꯥ ꯂꯥꯛꯑꯁꯤꯗꯤ ꯇꯨ, ꯌꯦꯡꯉꯣ, ꯅꯁꯨꯁꯦ ꯅꯨꯡꯁꯤꯗ꯭ꯔꯥ?" ꯔꯥꯁꯤ ꯉꯛꯅ, "ꯍꯥꯏꯃ, ꯏꯃꯥ ꯏꯕꯦꯝꯃ, ꯀꯔꯤꯅꯣ ꯇꯧꯔꯤꯁꯤꯗꯤ? ꯅꯠꯇꯦꯅꯦ, ꯏꯁ, ꯃꯄꯨ ꯃꯥꯅ ꯑꯁꯣꯏꯕ ꯌꯥꯎꯗꯅ ꯊꯥ ꯁꯨꯗ꯭ꯔꯤꯕ ꯏꯁꯨꯁꯦ ꯇꯥꯏꯕꯪꯁꯤꯗ ꯈꯣꯡꯗꯥꯍꯜꯂꯛꯄꯁꯦ ꯏꯃꯥꯁꯦ ꯄꯦꯜꯂꯦ꯫ ꯍꯩ, ꯏꯁꯨ ꯁꯅꯥ, ꯃꯩꯈꯦꯠꯀ ꯆꯦꯒ ꯂꯧꯔꯨꯆꯣ, ꯅꯧꯄꯥꯁꯦ ꯃꯩ ꯑꯣꯛꯊꯣꯛꯁꯤ꯫" "ꯍꯣꯏ, ꯑꯩꯒꯤ ꯑꯕꯣꯛ꯫" ꯖꯦꯅꯤꯐꯔꯅ ꯃꯩꯈꯦꯠꯇꯨ ꯂꯧꯔꯨꯔꯒ ꯃꯃꯥ ꯃꯄꯥ ꯃꯧꯄꯥꯕꯨ ꯃꯩ ꯑꯣꯛꯊꯣꯛꯄꯤꯔꯦ ꯍꯥꯏꯔꯒ ꯏꯃꯨꯡꯗ ꯆꯪꯃꯤꯟꯅꯔꯛꯏ꯫ ꯃꯥꯔꯁꯤꯅ, "ꯃꯃꯥꯒꯤ ꯖꯦꯅꯤ, ꯏꯆꯥꯕꯨ ꯃꯃꯥ ꯂꯩꯇꯕꯁꯦ ꯅꯨꯡꯉꯥꯏꯇꯕ꯭ꯔꯣ?" "ꯃꯃꯥ, ꯅꯨꯡꯉꯥꯏꯇꯤꯌꯦ꯫" ꯇꯣꯝꯊꯤꯟꯅ, "ꯏꯆꯥ ꯖꯦꯅꯤ, ꯂꯥꯛꯑꯣꯁꯦ, ꯄꯥꯕꯨꯡ ꯑꯝꯇ ꯄꯝꯊꯣꯛꯀꯦ꯫ ꯎꯁ, ꯏꯆꯥꯗꯤ ꯂꯩꯁꯥꯕꯤ ꯐꯥꯔꯦꯗꯅ꯫ ꯑꯦꯛꯖꯥꯝ ꯅꯨꯡꯉꯥꯏꯈꯤꯕ꯭ꯔꯣ?" "ꯄꯥꯕꯨꯡ, ꯅꯨꯡꯉꯥꯏꯈꯤ꯫ ꯑꯗꯣ ꯄꯥꯕꯨꯡ, ꯑꯩꯒꯤ ꯀꯩ ꯂꯩꯔꯛꯀꯦ?" ꯇꯣꯝꯊꯤꯟ ꯃꯥꯔꯁꯤꯗ ꯌꯦꯡꯉꯤ, ꯃꯊ꯭ꯋꯥꯏꯗꯤ ꯅꯨꯡꯉꯥꯏꯖꯗꯦ꯫ ꯑꯗꯨꯕꯨ ꯃꯥꯏꯊꯣꯡꯗꯨ ꯅꯣꯛꯂꯒ, "ꯑꯥꯗꯗꯤ ꯐꯖꯕ ꯑꯝꯇ ꯐꯪꯗꯦꯗ꯫ ꯁꯤꯗꯒꯤ ꯄꯥꯕꯨꯡꯅ ꯂꯩꯊꯣꯛꯂꯒ ꯂꯣꯏꯔꯦꯗꯅ꯫" "ꯑꯗꯣ ꯄꯥꯕꯨꯡ, ꯇꯦꯗꯤ ꯕꯤꯌꯔ ꯑꯆꯧꯕ ꯑꯃ ꯂꯩꯕꯤꯌꯨꯀꯣ꯫ ꯂꯩꯅꯤ, ꯏꯆꯥꯒꯤ ꯇꯦꯗꯤ ꯕꯤꯌꯔ ꯂꯩꯅꯤ, ꯅꯧꯄꯥꯒꯤꯁꯨ ꯂꯩꯅꯤ꯫" ꯔꯥꯁꯤꯅ, "ꯑꯆꯧꯕ, ꯑꯉꯥꯡꯒꯤ ꯁꯣꯏꯁꯤꯗꯤ ꯅꯣꯏꯅꯁꯨ ꯍꯥꯏꯔꯛꯇ꯭ꯔꯕꯅꯤꯅ ꯇꯧꯔꯝꯂꯔꯣꯏꯗ꯭ꯔꯣ?" ꯖꯦꯅꯤꯐꯔꯅ, "ꯑꯗꯣ ꯄꯥꯕꯨꯡ, ꯇꯦꯗꯤ ꯕꯤꯌꯔ ꯑꯆꯧꯕ ꯑꯃ ꯂꯩꯕꯤꯌꯨꯀꯣ꯫ ꯂꯩꯅꯤ, ꯏꯆꯥꯒꯤ ꯇꯦꯗꯤ ꯕꯤꯌꯔ ꯂꯩꯅꯤꯌꯦ, ꯅꯧꯄꯥꯒꯤꯁꯨ ꯂꯩꯅꯤꯗ꯫" ꯔꯥꯁꯤꯅ, "ꯑꯆꯧꯕ, ꯑꯉꯥꯡꯒꯤ ꯁꯣꯏꯁꯤ ꯄꯨꯖꯥꯗꯤ ꯅꯣꯏꯅꯁꯨ ꯍꯥꯏꯔꯛꯇ꯭ꯔꯕꯅꯤꯅ ꯇꯧꯔꯝꯂꯔꯣꯏꯗ꯭ꯔꯣ?" "ꯏꯃꯥꯁꯦ, ꯑꯥꯗ ꯆꯔꯆꯇ ꯃꯈꯣꯏꯒꯤ ꯂꯝꯗꯨꯒꯤ ꯆꯠꯅꯕꯤꯗ ꯑꯣꯏꯅ ꯁꯣꯟꯈ꯭ꯔꯦ꯫" "ꯏꯍꯦ, ꯑꯗꯨꯕꯨ ꯑꯣꯏꯔꯗꯤ ꯐꯔꯦ ꯐꯔꯦ, ꯆꯒꯨꯝꯕꯗ ꯆꯥꯎꯅ ꯍꯦꯛ ꯇꯧꯊꯣꯛꯁꯨ ꯉꯥꯏꯗꯅ꯫" ꯏꯁꯨ ꯑꯇꯣꯝꯕꯒꯤꯕꯨ, "ꯕꯨꯕꯣꯛꯀꯤ ꯁꯅꯥ, ꯉꯁꯤꯗꯒꯤꯗꯤ ꯅꯪꯒꯤ ꯕꯨꯕꯣꯛꯅ ꯊꯣꯏꯕ ꯊꯣꯜꯂꯕꯅꯤꯀꯣ꯫ ꯅꯣꯏꯒꯤ ꯍꯌꯦꯡꯋꯥꯏ ꯁ꯭ꯀꯨꯜꯗꯅ ꯅꯄꯥꯕꯨꯡꯅ ꯊꯣꯟꯖꯔꯁꯅꯤ꯫" ꯇꯣꯝꯊꯤꯟꯅ, "ꯊꯣꯏꯕ ꯑꯗꯨꯝ ꯀꯧꯔꯁꯨ ꯌꯥꯏꯗ꯫" ꯖꯦꯅꯤꯐꯔꯅ, "ꯄꯥꯕꯨꯡ, ꯃꯥꯁꯨ ꯖꯦꯟ ꯍꯧꯕ ꯀꯧꯁꯦ, ꯑꯩꯒ ꯃꯥꯟꯅꯅꯕ꯫" "ꯑꯗꯨꯗꯤ ꯏꯆꯥꯒꯤ ꯑꯄꯥꯝꯕꯗꯣ ꯅꯧꯄꯥꯗ ꯀꯧꯕꯤꯔꯣꯗꯅ꯫" "ꯑꯗꯨꯕꯨꯔꯣ, ꯖꯦꯀꯣꯕ ꯀꯧꯁꯦ꯫" ꯃꯌꯥꯝꯗꯨ ꯋꯥ ꯋꯥ ꯅꯣꯛꯏ꯫ "ꯍꯣꯏ, ꯍꯣꯏ, ꯖꯦꯀꯣꯕ ꯀꯧꯔꯁꯤꯀꯣ ꯁ꯭ꯀꯨꯜꯗꯅ꯫" ꯑꯁꯨꯝꯅ ꯁꯨꯝ ꯍꯧꯈꯤꯕꯅ ꯃꯃꯧ ꯑꯍꯟꯗꯤ ꯌꯨꯝ ꯁꯦꯡꯗ꯭ꯔꯤꯕꯅꯤꯅ ꯔꯥꯁꯤꯅ ꯑꯣꯏꯅ ꯆꯥꯛꯈꯨꯝꯗꯤ ꯍꯣꯠꯅꯔꯦ꯫ ꯖꯦꯅꯤꯐꯔꯅ, ꯑꯩꯈꯣꯏ ꯅꯅꯥꯎ ꯑꯅꯤ ꯁꯨꯔꯦ꯫ ꯅꯅꯥꯎ ꯑꯍꯟꯒꯤ ꯃꯤꯡꯁꯨ ꯑꯩꯅ ꯔꯣꯖꯔ ꯀꯧꯕꯤꯕꯅꯦ꯫ ꯌꯥ, ꯖꯦꯁꯤ ꯂꯥꯛꯑꯦ꯫" ꯄꯤꯛꯂꯤꯕ ꯔꯣꯖꯔꯗꯨ ꯃꯆꯦꯅ ꯂꯛꯅꯕꯗꯨꯗ ꯍꯔꯥꯎꯅ ꯅꯣꯛꯆꯩ꯫ ꯖꯦꯅꯤꯐꯔꯅ, "ꯑꯌꯥꯕꯣ, ꯑꯩꯈꯣꯏ ꯖꯦꯀꯣꯕꯇꯤ ꯅꯣꯛꯇꯦ ꯀꯩꯒꯤꯅꯣ?" ꯔꯥꯁꯤꯅ, "ꯃꯥꯗꯤ ꯃꯃꯤꯠ ꯎꯔꯛꯄꯗ ꯉꯥꯏꯔꯤꯕꯒꯤꯅꯦ꯫ ꯈꯔ ꯂꯩꯔꯒꯅꯦ ꯃꯥꯁꯨ ꯁꯨꯃꯥꯏꯅ ꯅꯣꯛꯇꯣꯏꯅꯦ꯫" "ꯑꯣ, ꯑꯌꯥꯕꯣ, ꯑꯅꯤꯃꯛ ꯃꯁꯛ ꯐꯖꯩꯀꯣ?" "ꯑꯩꯒꯤ ꯏꯁꯨ ꯑꯍꯨꯝꯃꯛ ꯂꯣꯏꯅ ꯐꯖꯩꯌꯦ, ꯑꯝꯇ ꯍꯦꯛ ꯊꯤꯗꯦ꯫" ꯃꯔꯁꯤꯅ, "ꯏꯆꯥ ꯊꯣꯏꯕ ꯑꯅꯤꯁꯦ ꯃꯃꯥꯅ ꯏꯔꯨ ꯂꯨꯊꯣꯛꯄꯤꯔꯒꯦ꯫" ꯃꯔꯁꯤꯅ ꯑꯉꯥꯡ ꯑꯅꯤꯃꯛꯄꯨ ꯆꯞ ꯃꯥꯟꯅꯕ ꯃꯤꯅꯨꯡꯁꯤ ꯑꯃꯒꯤ ꯃꯈꯥꯗ ꯂꯣꯏꯅꯕꯤ꯫ ꯄꯨꯛꯆꯦꯜ ꯁꯦꯞꯄꯤ ꯕꯤꯃꯣꯂꯥꯅ ꯃꯆꯥꯒ ꯌꯦꯡꯗꯕ ꯃꯈꯩ ꯅꯥꯁꯤꯟꯅꯔꯒ ꯇꯨꯝꯃꯒ ꯂꯩꯊꯣꯛꯏ꯫ ꯕꯤꯃꯣꯂꯥꯅ, "ꯌꯥꯝꯕꯨꯡ, ꯑꯩ ꯁꯟ ꯑꯌꯥꯏꯕꯗꯣ ꯌꯥꯝ ꯆꯥꯅꯤꯡꯉꯦ꯫" ꯕꯤꯔꯃꯅꯤꯅ, "ꯅꯌꯥꯗꯨꯗ ꯁꯟꯊꯤ ꯑꯣꯏꯅ ꯏꯟꯖꯅꯤ ꯍꯧꯖꯤꯛ꯫ ꯅꯠꯇꯦꯅꯦ ꯅꯪꯕꯨ, ꯐꯃꯨꯡꯗꯨꯗ ꯃꯔꯨꯝ ꯃꯔꯨꯝ ꯀꯣꯜꯂꯒ ꯂꯩꯔꯤꯁꯤꯕꯨ ꯅꯆꯥꯗꯣ ꯑꯃꯨꯛꯀꯁꯨ ꯄꯣꯛꯅꯤꯡꯉꯤꯔꯣ? ꯇꯥꯅꯤꯡꯗꯦꯀꯣ ꯅꯁꯛꯇꯨꯒ꯫ ꯁꯟ ꯑꯌꯥꯏꯕ ꯂꯩꯔꯨꯆꯣ ꯆꯠꯂꯣ꯫ ꯑꯩꯁꯦ ꯏꯁꯥ ꯁꯣꯜꯂꯦ ꯈꯪꯉꯤ ꯅꯠꯇ꯭ꯔꯣ? ꯅꯣꯡꯉꯥꯟꯕꯗꯒꯤ ꯅꯨꯃꯤꯠ ꯇꯥꯕ ꯐꯥꯎꯕ ꯇꯨꯝꯃ ꯆꯥꯔ ꯇꯨꯝꯃ ꯆꯥꯔ꯫ ꯊꯕꯛꯇꯤ ꯃꯥꯅ ꯑꯝꯇ ꯁꯨꯗ꯭ꯔꯕꯅꯤꯅ ꯁꯣꯟꯕ ꯇꯥꯕꯅꯤ꯫ ꯍꯨꯃꯥꯡ ꯁꯧꯕ ꯊꯕꯛꯇꯣ ꯈꯔ ꯇꯧ꯫ ꯑꯅꯥꯕꯅꯤ ꯀꯥꯏꯅ ꯆꯥꯛꯇꯤ ꯃꯤ ꯃꯔꯤꯒꯤ ꯁꯔꯨꯛ ꯆꯥꯏꯅꯦ꯫ ꯇꯥꯅꯤꯡꯗꯦꯀꯣ, ꯆꯠꯂꯣ ꯁ꯭ꯋꯥꯏꯗ꯫ ꯆꯕꯦꯡ ꯆꯕꯦꯡ ꯉꯥꯡꯒꯅꯨ꯫ ꯃꯍꯥꯔꯥꯅꯤ ꯑꯣꯏꯒꯦꯅꯕꯨ ꯅꯪꯉꯣꯟꯗ ꯂꯩꯕꯤꯔꯤꯅꯦ꯫ ꯃꯤꯅꯥꯏ ꯑꯣꯏꯕꯩ ꯑꯣꯏꯔꯗꯤꯅꯦ, ꯑꯇꯣꯞꯄꯗ ꯂꯩꯔꯨ ꯌꯥꯏꯅ꯫ ꯐꯅꯤ ꯐꯅꯤ ꯃꯦꯝ ꯁꯥꯍꯦꯕ, ꯅꯅꯥꯏ ꯁꯟ ꯑꯌꯥꯏꯕ ꯂꯩꯖꯔꯨꯈꯤꯒꯦ꯫ ꯁꯞꯇ꯭ꯔꯗꯤ ꯀꯤꯕꯨ ꯀꯤꯖꯩꯅꯦ꯫" ꯁꯣꯝꯗꯅ ꯃꯔꯁꯤꯅ ꯑꯉꯥꯡ ꯑꯅꯤꯃꯛꯄꯨ ꯏꯔꯨꯖꯕꯤꯕ ꯂꯣꯏꯔꯒ ꯃꯕꯨꯛ ꯄꯤꯊꯛꯏ꯫ ꯔꯥꯁꯤꯅ, "ꯑꯕꯨꯡꯁꯤꯁꯨ ꯈꯔ ꯄꯤꯊꯛꯎꯁꯦ꯫ ꯃꯃꯥꯁꯦ ꯃꯁꯥ ꯅꯨꯡꯉꯥꯏꯇꯦ ꯍꯥꯏꯕꯅꯤꯅ꯫ ꯅꯠꯇ꯭ꯔꯒ ꯕꯣꯇꯜ ꯂꯩꯍꯜꯂꯨꯁꯤꯔꯣ?" ꯃꯔꯁꯤꯅ, "ꯏꯃꯥꯁꯦ, ꯌꯥꯅꯤꯌꯦ, ꯑꯩ ꯑꯗꯨꯝ ꯄꯤꯊꯛꯀꯦ꯫" ꯃꯔꯁꯤꯁꯨ ꯋꯥꯈꯜ ꯑꯣꯏꯔꯨꯗꯕꯅꯤꯅ ꯃꯍꯥꯛꯀꯤ ꯁꯪꯒꯣꯝꯗꯨ ꯔꯣꯖꯔꯗ ꯄꯤꯊꯛꯏ꯫ ꯑꯁꯨꯝꯅ ꯕꯤꯃꯣꯂꯥꯗꯤ ꯇꯣꯏꯅ ꯅꯥꯁꯤꯟꯅꯔꯕꯅꯤꯅ ꯃꯔꯁꯤꯅ ꯃꯆꯥ ꯑꯅꯤꯃꯛꯄꯨ ꯆꯞ ꯃꯥꯟꯅꯅ ꯌꯦꯡꯉꯤ꯫ ꯑꯅꯝꯕ ꯃꯇꯝꯗ ꯔꯣꯖꯔꯁꯨ ꯃꯥꯔꯁꯤꯒꯤ ꯁꯪꯒꯣꯝ ꯊꯛꯏ꯫ ꯅꯣꯡꯃ ꯕꯤꯔꯃꯅꯤꯅ, "ꯅꯪꯁꯨ ꯑꯉꯥꯡꯁꯦ ꯈꯔꯗꯤ ꯂꯧꯕ ꯌꯥꯕꯅꯤ꯫ ꯀꯔꯤ ꯂꯥꯏꯅ ꯁꯥꯔꯛꯄ ꯅꯨꯄꯤꯅꯣ? ꯅꯪꯕꯨ ꯃꯤꯅꯨꯡꯁꯤꯒꯗꯣ ꯃꯆꯦꯠ ꯑꯝꯇ ꯌꯥꯎꯗ꯭ꯔꯤꯁꯤꯕꯣ?" "ꯑꯁ, ꯅꯨꯡꯁꯤꯈꯤꯗ꯭ꯔꯦꯍꯦ꯫ ꯍꯣ, ꯄꯨꯁꯤꯟꯕꯤꯔꯛꯑꯣ ꯑꯉꯥꯡꯗꯣ꯫" ꯕꯤꯔꯃꯅꯤ ꯃꯆꯥ ꯂꯧꯕ ꯆꯠꯈ꯭ꯔꯦ꯫ "ꯏꯇꯩꯃ꯫" ꯃꯥꯔꯁꯤꯅ, "ꯅꯥꯎ, ꯀꯩꯗꯧꯔꯦ?" ꯕꯤꯔꯃꯅꯤ ꯅꯣꯛꯐꯦꯠ ꯇꯧꯔꯒ, "ꯏꯇꯩꯃ, ꯕꯤꯗꯨꯗꯣ ꯃꯁꯥ ꯈꯔ ꯅꯨꯡꯉꯥꯏꯔꯦ, ꯑꯉꯥꯡꯗꯣ ꯍꯣꯅꯤꯡꯉꯦ ꯍꯥꯏꯔꯛꯄ꯫" "ꯍꯩꯃꯥ, ꯑꯗꯨꯒꯤ ꯑꯣꯏꯔꯦ꯫ ꯁꯦ, ꯁꯦ, ꯄꯥꯕꯨꯡ, ꯃꯃꯥꯅ ꯅꯪ ꯎꯅꯤꯡꯉꯦ ꯍꯥꯏꯅꯦ, ꯆꯣ, ꯆꯣ꯫" ꯕꯤꯔꯃꯅꯤꯅ ꯃꯆꯥꯗꯨ ꯂꯧꯒꯦ ꯇꯧꯕꯒ ꯐꯤꯖꯤꯡ ꯐꯤꯖꯤꯡ ꯆꯣꯡꯈꯩ ꯀꯞꯄꯤ꯫ "ꯑꯁ, ꯄꯥꯕꯨꯡꯅꯦ, ꯑꯕꯨꯡ, ꯄꯥꯕꯨꯡ ꯃꯁꯛ ꯈꯪꯗ꯭ꯔꯕꯣ?" ꯃꯥꯔꯁꯤꯅ, "ꯑꯕꯨꯡ, ꯍꯣꯔꯦꯟ ꯑꯃꯨꯛ ꯃꯃꯤ ꯂꯧꯕ ꯂꯥꯛꯀꯦ, ꯆꯣ, ꯃꯔꯝ ꯃꯣꯛꯄꯅꯦ꯫" ꯑꯉꯛꯄꯅꯤ, ꯊꯥ 5ꯗ ꯉꯥꯏꯔꯤꯕ ꯔꯣꯖꯔꯗꯨ ꯌꯥꯝ ꯒ꯭ꯌꯥꯟ ꯇꯥꯕꯗꯧꯅ ꯃꯥꯔꯁꯤꯅ ꯍꯥꯏꯕꯗꯨ ꯇꯥꯔꯒ ꯃꯄꯥꯕꯨꯡꯒ ꯆꯠꯈ꯭ꯔꯦ꯫ ꯕꯤꯔꯃꯅꯤꯅ, "ꯏꯆꯥꯁꯦ, ꯃꯃꯥ ꯃꯄꯥ ꯐꯥꯎꯕ ꯃꯁꯛ ꯈꯪꯗ꯭ꯔꯦꯅꯦ ꯇꯧꯔꯤꯁꯦ꯫ ꯁꯦ, ꯁꯦ꯫" ꯕꯤꯃꯣꯂꯥꯅ ꯅꯣꯛꯂꯒ ꯃꯆꯥꯗꯨ ꯂꯧꯔꯦ꯫ ꯑꯗꯨꯒ ꯃꯕꯨꯛ ꯄꯤꯊꯛꯏ꯫ "ꯑꯦ, ꯏꯃꯥ, ꯏꯁ, ꯁꯤꯔꯦꯗꯅ!" ꯕꯤꯔꯃꯅꯤꯅ, "ꯀꯩꯗꯧꯔꯒꯦ?" "ꯍꯣꯏ, ꯏꯃꯥ, ꯏꯁ, ꯀꯩꯅꯣ ꯁꯤꯗꯤ? ꯌꯥꯈꯨꯟ ꯇꯥꯈꯩ ꯆꯤꯛꯏꯃꯦ!" "ꯍꯧꯔꯝꯃꯔꯣꯏ ꯅꯪꯒꯤꯗꯣ꯫" ꯕꯤꯃꯣꯂꯥ ꯁꯥꯎꯔꯒ ꯃꯣꯟꯅ ꯕꯤꯔꯃꯅꯤꯗ ꯊꯣꯝꯂꯛꯏ꯫ "ꯃꯣꯏ ꯀꯅꯥꯅ ꯃꯕꯨꯛ ꯄꯤꯊꯛꯄꯤꯌꯣ ꯍꯥꯏꯒꯦ? ꯑꯃꯒ ꯑꯃꯒ ꯃꯍꯥꯎ ꯈꯦꯠꯅꯕꯅꯦ꯫ ꯑꯩꯒꯤ ꯑꯍꯥꯎꯕ ꯑꯐꯕ ꯁꯪꯒꯣꯝꯁꯦ ꯏꯆꯥꯁꯦ ꯍꯩꯅꯗ꯭ꯔꯦꯕꯁꯦ꯫" ꯕꯤꯃꯣꯂꯥ ꯁꯨꯠ ꯁꯨꯠ ꯀꯞꯄꯛꯏ꯫ "ꯍꯣꯏ, ꯄꯥꯕꯨꯡꯒꯤ ꯑꯕꯨꯡ, ꯅꯃꯥꯒꯤ ꯑꯍꯥꯎꯕꯗꯨ ꯊꯛꯎꯅꯦ꯫ ꯍꯥꯎꯃꯟꯗꯅ ꯀ꯭ꯔꯤꯁꯅꯅ ꯍꯤꯡꯆꯥꯕꯤꯕꯨ ꯃꯌꯥꯅ ꯆꯤꯛꯑꯒ ꯍꯥꯠꯄꯗꯣ ꯃꯤꯠꯇꯕꯨ ꯎꯔꯩꯅꯦ꯫ ꯕꯥꯜꯂꯣꯍꯦ꯫ ꯆꯠꯄꯤꯈ꯭ꯔꯣ, ꯑꯉꯥꯡꯁꯤꯁꯨ ꯄꯨꯈ꯭ꯔꯣꯁꯦ꯫ ꯏꯃꯥ ꯏꯕꯦꯝꯃ, ꯏꯆꯥꯒꯁꯦ ꯃꯅꯥ ꯂꯣꯏ ꯄꯪꯕ ꯇꯥꯔꯦꯅꯦ꯫ ꯄꯤꯔꯣ, ꯄꯤꯔꯣ꯫ ꯑꯁꯣꯝꯗ ꯂꯩꯔꯗꯤ ꯕꯨꯙꯤ ꯂꯧꯁꯤꯡ ꯑꯣꯏꯅꯤ꯫ ꯁꯤꯗꯗꯤ ꯅꯪ ꯂꯧꯗꯅ꯫" ꯃꯈꯥ ꯇꯥꯖꯗ꯭ꯔꯦ꯫ ꯕꯤꯃꯣꯂꯥꯒꯤ ꯃꯤꯠꯌꯦꯡꯗ ꯃꯆꯥꯗꯨ ꯂꯧꯔꯒ ꯑꯃꯨꯛ ꯄꯨꯈ꯭ꯔꯦ꯫ ꯕꯤꯔꯃꯅꯤꯅ, "ꯏꯇꯩꯃ, ꯅꯥꯎ, ꯀꯩꯗꯧꯔꯦ?" "ꯌꯥꯗꯦꯗ, ꯀꯞꯄꯦ꯫" "ꯀꯗꯥꯏ ꯀꯗꯥꯏ? ꯂꯥꯛꯑꯣ ꯑꯕꯨꯡ꯫" ꯑꯁꯨꯝꯅ ꯃꯥꯔꯁꯤꯅ ꯑꯣꯏꯅ ꯔꯣꯖꯔꯕꯨ ꯃꯆꯥꯗꯧꯅ ꯌꯣꯛꯄꯤꯔꯦ꯫ ꯔꯣꯖꯔꯅ ꯆꯍꯤ 1 ꯐꯥꯔꯛꯄ, ꯖꯦꯀꯣꯕꯅ ꯊꯥ 10 ꯁꯨꯔꯛꯄ ꯃꯇꯝꯅꯤ꯫ ꯅꯣꯡꯃ ꯔꯣꯖꯔ ꯃꯈꯣꯜ ꯍꯧꯅ ꯀꯞꯄꯛꯏ꯫ ꯕꯤꯃꯣꯂꯥꯅ, "ꯏꯁ, ꯍꯔꯦ ꯍꯔꯦ, ꯏꯟꯊꯣꯛꯅ ꯐꯠꯇꯦꯗꯀꯣ ꯃꯁꯤ ꯑꯉꯥꯡꯁꯦ꯫ ꯃꯌꯥꯝꯕꯁꯤꯗ ꯃꯌꯥꯅ ꯆꯤꯛꯏꯅꯦꯍꯦ, ꯍꯤꯡꯆꯥꯕꯤꯒꯤ ꯃꯆꯥ꯫" ꯔꯥꯁꯤꯗꯨ ꯇꯥꯔꯗꯨꯅ ꯊꯣꯔꯛꯏ꯫ "ꯀꯩꯗꯧꯅꯔꯒꯦ?" "ꯀꯔꯤ ꯇꯧꯅꯤꯒꯦ? ꯃꯌꯥꯝꯕꯁꯤꯗ ꯌꯥꯈꯨꯟ ꯊꯥꯒꯩ ꯆꯤꯛꯂꯤꯁꯦ ꯌꯦꯡꯉꯨ꯫ ꯃꯌꯥꯅꯤꯅ ꯂꯝꯍꯨꯏꯗꯧꯅ ꯍꯦꯛ ꯇꯨꯝꯈꯩ ꯃꯌꯥꯝꯕꯁꯦ ꯆꯤꯛꯏꯅꯦꯕ꯫" ꯔꯥꯁꯤꯅ, "ꯏꯕꯦꯝꯃ, ꯋꯥꯒꯤ ꯋꯥ ꯆꯨꯝꯅ ꯉꯥꯡꯉꯨꯅꯦ ꯅꯪꯕꯣ꯫ ꯅꯆꯦꯁꯤꯅ ꯑꯉꯥꯡ ꯑꯅꯤꯃꯛꯁꯦ ꯆꯞ ꯃꯥꯟꯅꯅ ꯃꯆꯥꯗ ꯃꯆꯥꯗꯧꯅ ꯍꯣꯠꯅꯕꯤꯕꯅꯤꯅꯦ꯫" "ꯌꯥꯔꯦ, ꯏꯃꯥꯁꯤꯁꯨ ꯅꯒꯨꯟ ꯆꯞ ꯆꯥꯅ ꯈꯪꯉꯦ꯫ ꯑꯩꯕꯨꯗꯤ ꯅꯃꯧ ꯐꯨꯔꯦꯟ ꯅꯤꯉꯣꯜꯁꯤꯅ ꯍꯦꯟꯅ ꯂꯨꯝꯅ ꯂꯧꯕ ꯅꯠꯇ꯭ꯔꯣ?" "ꯀꯔꯝꯕ ꯂꯥꯏꯅ ꯁꯥꯔꯛꯄ ꯅꯨꯄꯤꯅꯣ ꯅꯪꯕꯣ? ꯉꯁꯤꯈꯛ ꯑꯉꯥꯡꯁꯦ ꯊꯅꯝꯂꯒ ꯑꯉꯥꯡꯒꯤ ꯃꯤꯡ ꯆꯟꯕ ꯉꯥꯏꯍꯥꯛꯇꯪ ꯆꯠꯈꯤꯕꯁꯤꯗ ꯑꯄꯤꯛꯄ ꯑꯉꯥꯡꯁꯤ ꯐꯥꯎꯕ ꯆꯩꯕꯤꯕ ꯉꯝꯃꯦ꯫ ꯁꯤꯅꯕꯨ ꯀꯔꯤꯕꯨ ꯈꯪꯗꯣꯏꯅꯣ? ꯑꯩꯅ ꯅꯣꯏꯕꯨ ꯀꯔꯝꯕ ꯃꯤꯠꯌꯦꯡꯗ ꯌꯦꯡꯒꯦ? ꯆꯞ ꯃꯥꯟꯅꯅ ꯂꯣꯏꯅ ꯈꯜꯂꯤꯕꯅꯤꯅꯦ꯫" "ꯍꯣ, ꯇꯥꯖꯅꯤꯡꯗ꯭ꯔꯦ꯫ ꯏꯃꯥꯒꯤ ꯑꯕꯨꯡ, ꯂꯥꯛꯑꯣ, ꯑꯩꯈꯣꯏ ꯀꯥꯗ ꯂꯩꯔꯨꯔꯁꯤ꯫ ꯂꯩꯃꯤꯟꯅꯧꯅꯨ ꯃꯁꯤꯒ꯫ ꯄꯤꯛꯂꯤꯕ ꯃꯥꯅ ꯍꯧꯖꯤꯛꯇꯒꯤ ꯃꯌꯥꯝꯕꯁꯦ ꯐꯨꯕꯤꯒ ꯈꯣꯠꯄꯤꯒ ꯇꯧꯔꯗꯅ ꯈꯔ ꯆꯥꯎꯔꯗꯤ ꯏꯆꯥꯁꯤ ꯂꯣꯏꯔꯅꯤ꯫" ꯕꯤꯃꯣꯂꯥ ꯉꯥꯡ ꯉꯥꯡꯗꯅ ꯃꯆꯥꯅꯨꯄꯥꯗꯨ ꯄꯝꯃꯒ ꯆꯪꯈ꯭ꯔꯦ꯫ ꯔꯥꯁꯤꯅ ꯃꯥꯁꯨ ꯊꯣꯏꯕꯕꯨ ꯄꯝꯂꯒ, "ꯏꯁꯨ ꯊꯣꯏꯕ, ꯉꯁꯤꯈꯛ ꯅꯃꯥꯁꯤꯅ ꯍꯨꯟꯗꯣꯛꯂꯝꯕꯁꯤꯗ ꯏꯁꯨꯁꯦ ꯃꯕꯨꯛ ꯂꯥꯝꯃꯝꯂꯅꯤ꯫ ꯀꯌꯥꯗ ꯊꯃꯣꯏ ꯀꯜꯂꯤꯕ ꯅꯨꯄꯤꯅꯣꯅꯦ ꯃꯁꯤꯕꯣ꯫ ꯃꯆꯥꯁꯤꯕꯨ ꯃꯆꯦꯁꯤꯁꯤꯅ ꯑꯁꯨꯛ ꯐꯖꯅ ꯍꯣꯠꯅꯕꯤꯔꯛꯄꯅꯤꯀꯣ꯫ ꯅꯪꯒꯤꯁꯨ ꯃꯇꯝ ꯂꯥꯛꯀꯅꯤꯀꯣ꯫ ꯍꯥꯏꯒꯠꯂꯤꯕ ꯅꯉꯛꯁꯝꯗꯣ ꯅꯣꯡꯃ ꯇꯦꯛꯄꯗ ꯅꯆꯦꯁꯤ ꯅꯠꯇꯅ ꯂꯩꯔꯣꯏꯀꯣ꯫" ꯔꯥꯁꯤꯅ ꯃꯁꯨꯒꯤ ꯃꯦꯒꯤꯗꯨ ꯍꯧꯕꯤꯔꯒ ꯏꯟꯕꯤꯔꯤ꯫ "ꯑꯣ, ꯏꯁꯨꯗꯤ ꯃꯕꯨꯛ ꯂꯥꯝꯕꯅ ꯂꯣꯏꯔꯦꯖꯥꯠꯅꯤꯗꯅ꯫ ꯑꯩꯒꯤ ꯑꯕꯣꯛꯁꯨ ꯎꯁꯣꯞ ꯑꯃ ꯆꯠꯂꯨꯕꯅꯤꯅ꯫ ꯆꯥꯔꯣ, ꯆꯥꯔꯣ꯫ ꯁꯦ, ꯁꯦ꯫" ꯃꯥꯔꯁꯤꯁꯨ ꯃꯆꯥꯒꯤ ꯑꯦꯗꯃꯤꯁꯟꯗꯨ ꯇꯧꯔꯒ ꯍꯜꯂꯛꯑꯦ꯫ ꯖꯦꯅꯤꯐꯔꯅ, "ꯊꯣꯏꯕ, ꯖꯦꯁꯤ ꯂꯥꯛꯑꯦ꯫" ꯃꯆꯦꯁꯤ ꯎꯕꯗ ꯍꯔꯥꯎꯗꯅ ꯐꯟ ꯐꯟ ꯆꯣꯡꯉꯤ꯫ ꯃꯥꯔꯁꯤꯅ, "ꯉꯥꯏꯈꯣ, ꯉꯥꯏꯈꯣ, ꯃꯃꯥ ꯃꯩ ꯑꯣꯛꯈꯤꯒꯦ꯫" ꯃꯥꯔꯁꯤ ꯃꯩ ꯑꯣꯛꯂꯒ ꯃꯆꯥꯕꯨ ꯃꯕꯨꯛ ꯄꯤꯊꯛꯏ꯫ "ꯏꯃꯥꯁꯦ, ꯑꯕꯨꯡꯗꯤ ꯃꯦꯒꯤ ꯆꯥꯈ꯭ꯔꯕ?" "ꯆꯥꯔꯝꯈꯤꯔꯣꯏꯅꯦ, ꯅꯅꯥꯎꯅ ꯄꯨꯁꯤꯟꯈ꯭ꯔꯕꯅꯤ꯫ ꯁꯥꯟꯅꯃꯤꯟꯅꯕꯗꯅꯦ, ꯃꯌꯥꯁꯤꯅ ꯆꯤꯛꯎꯏꯌꯦ, ꯏꯁꯧ ꯂꯥꯡꯉꯝꯃꯅꯤ꯫" "ꯍꯥꯏꯃ, ꯃꯃꯥꯒꯤ ꯊꯣꯏꯕ, ꯅꯪ ꯌꯥꯝꯕꯨꯡꯗ ꯀꯩꯗꯧꯕꯒꯤ ꯌꯥꯅ ꯆꯤꯛꯎꯏꯅꯣ?" "ꯑꯉꯥꯡꯅꯕꯨ ꯃꯗꯨ ꯈꯪꯕ ꯍꯧꯅꯕ꯭ꯔꯣ?" ꯖꯦꯅꯤꯐꯔꯅ, "ꯑꯗꯨꯗꯤ ꯑꯩꯈꯣꯏ ꯑꯕꯨꯡꯗꯣ ꯅꯥꯔꯝꯃꯅꯤꯌꯦ꯫ ꯑꯩꯈꯣꯏ ꯊꯣꯏꯕꯅ ꯆꯤꯛꯄꯁꯦ ꯌꯥꯝ ꯅꯥꯕꯅꯦ ꯑꯩꯒꯤ ꯑꯕꯣꯛ꯫" "ꯀꯩꯁꯨ ꯇꯧꯔꯣꯏꯗ, ꯏꯁꯨꯁꯤꯗꯤ꯫ ꯂꯥꯛꯑꯣ, ꯂꯥꯛꯑꯣ꯫ ꯏꯁꯨꯒꯤꯁꯨ ꯑꯩꯒꯤ ꯑꯕꯣꯛꯅ ꯃꯦꯒꯤ ꯈꯥꯛꯄꯅꯦ꯫ ꯑꯕꯨꯡꯒꯤꯁꯨ ꯄꯤꯔꯨ ꯂꯥꯛꯑꯣ꯫" ꯉꯥꯏꯍꯥꯛ ꯂꯩꯔꯒ ꯇꯣꯝꯊꯤꯟꯁꯨ ꯍꯜꯂꯛꯑꯦ꯫ ꯃꯥꯔꯁꯤꯅ, "ꯌꯥꯝꯕꯨꯡ, ꯀꯣꯐꯤꯁꯤꯗ ꯂꯩꯖꯔꯦ꯫" "ꯀꯗꯥꯏ, ꯀꯗꯥꯏ? ꯊꯕꯛ ꯁꯪꯂꯗꯤ ꯋꯥꯔꯤ ꯑꯝꯇ ꯁꯥꯟꯅꯁꯤ꯫" "ꯀꯩ ꯋꯥꯔꯤꯅꯣ ꯌꯥꯝꯕꯨꯡ? ꯊꯕꯛꯄꯨꯗꯤ ꯂꯣꯏꯔꯦ꯫" ꯇꯣꯝꯊꯤꯟ ꯁꯣꯔ ꯁꯥꯡꯅ ꯍꯣꯟꯗꯣꯛꯂꯒ ꯀꯣꯐꯤꯗꯨ ꯊꯛꯏ꯫ "ꯉꯁꯤ ꯂꯦꯝꯕꯒꯤ ꯃꯆꯥꯗꯣ ꯕꯣꯔꯗꯤꯡꯗꯒꯤ ꯃꯁꯛ ꯈꯪꯗꯕ ꯈꯔꯅ ꯄꯦꯔꯦꯟ ꯁꯥꯔꯒ ꯄꯨꯈ꯭ꯔꯦ ꯍꯥꯏꯔꯛꯑꯦ꯫" ꯃꯥꯔꯁꯤ ꯄꯥꯈꯠꯅ, "ꯀꯩꯅꯣ ꯍꯥꯏꯁꯤꯕꯣ? ꯍꯧꯖꯤꯛꯐꯥꯎ ꯐꯪꯗ꯭ꯔꯤꯕꯣ?" "ꯄꯨꯂꯤꯁꯇ ꯔꯤꯄꯣꯔꯠꯄꯨꯗꯤ ꯄꯤꯈ꯭ꯔ ꯃꯥꯜꯂꯦ, ꯐꯪꯗ꯭ꯔꯤ ꯍꯥꯏ꯫ ꯄꯨꯂꯤꯁꯈꯩꯁꯨ ꯀꯟꯅ ꯊꯤꯔꯤ ꯃꯥꯜꯂꯦ꯫" "ꯅꯠꯇꯦ, ꯑꯉꯥꯡꯗꯨꯕꯨ ꯀꯩꯒꯤꯅꯣ ꯃꯈꯣꯏꯅ ꯐꯥꯔꯤꯗꯨꯕꯣ? ꯗꯤꯃꯥꯟꯒ ꯂꯥꯛꯈꯤꯖꯥꯠꯂꯣ?" "ꯂꯦꯝꯕꯅꯗꯤ ꯗꯤꯃꯥꯟ ꯂꯥꯛꯄ ꯈꯣꯠꯄꯗꯤ ꯑꯝꯇ ꯂꯩꯈꯤꯗꯦ ꯍꯥꯏ꯫ ꯍꯧꯖꯤꯛ ꯍꯧꯖꯤꯛꯇꯤ ꯃꯔꯝ ꯈꯪꯗ꯭ꯔꯤ꯫" "ꯑꯁ, ꯑꯣꯟꯊꯣꯛꯅ ꯐꯠꯇꯦꯗꯀꯣ ꯍꯧꯖꯤꯛꯀꯥꯟꯒꯤ ꯃꯤꯁꯤꯡꯁꯦ꯫ ꯑꯗꯨꯛ ꯄꯤꯛꯂꯤꯕ ꯑꯉꯥꯡꯗꯨꯒꯤ ꯃꯔꯥꯜꯕꯨ ꯀꯔꯤꯅꯣ?" "ꯃꯥꯔꯁꯤ, ꯃꯇꯝꯁꯦ ꯌꯥꯝ ꯂꯨꯔꯦ꯫ ꯊꯣꯛꯂꯤꯕ ꯊꯧꯗꯣꯛꯁꯦ ꯅꯪ ꯑꯩꯗ ꯊꯣꯛꯑꯣꯏ ꯍꯥꯏꯅꯤꯡꯉꯥꯏ ꯂꯩꯇꯦ꯫ ꯑꯗꯨꯅ ꯑꯩꯈꯣꯏꯁꯨ ꯌꯥꯔꯤꯈꯩ ꯆꯦꯛꯁꯤꯟꯁꯤ꯫" "ꯍꯣꯏ ꯌꯥꯝꯕꯨꯡ, ꯑꯗꯣ ꯑꯩꯈꯣꯏ ꯊꯣꯏꯕꯁꯦ ꯀꯞꯄ ꯀꯥꯟꯗ ꯑꯃꯨꯛ ꯑꯃꯨꯛ ꯃꯃꯤꯠꯁꯦ ꯑꯃꯨꯕ ꯉꯥꯛꯇ ꯑꯣꯏꯌꯦ꯫ ꯇꯣꯏꯅꯗꯤ ꯑꯣꯏꯗꯦ, ꯃꯔꯛ ꯃꯔꯛꯇ ꯑꯣꯏꯔꯛꯄ ꯌꯥꯎꯋꯦ꯫" "ꯑꯗꯨꯅ ꯌꯥꯔꯤꯃꯈꯩ ꯅꯤꯡꯉꯥꯏ ꯇꯧꯍꯟꯒꯅꯨ꯫ ꯏꯆꯥ ꯖꯦꯅꯤꯗꯁꯨ ꯃꯧꯄ꯭ꯋꯥꯒ ꯃꯥꯟꯅꯒꯅꯨ ꯍꯥꯏꯌꯨ꯫ ꯍꯣꯏ, ꯑꯃꯨ꯫ ꯐꯔꯦ, ꯐꯔꯦ, ꯅꯊꯧ ꯇꯧꯖꯔꯨꯔꯣ꯫ ꯑꯁꯨꯝꯅ ꯁꯨꯝ ꯍꯧꯈꯤꯕꯅ ꯖꯦꯀꯣꯕ ꯆꯍꯤ 1ꯒ ꯊꯥ 3 ꯁꯨꯔꯦ꯫ ꯇꯣꯝꯊꯤꯟꯅ ꯑꯣꯐꯤꯁꯇ ꯂꯩꯔꯤꯉꯩ ꯃꯇꯝꯅꯤ꯫ ꯀꯣꯜ ꯂꯥꯛꯏ꯫ ꯇꯣꯝꯊꯤꯟꯅ, "ꯍꯜꯂꯣ꯫" ꯅꯨꯄꯥ ꯑꯃꯅ, "Hello Tomthin, how are you?" "I'm fine. Who are you?" "ꯑꯩ ꯈꯪꯗ꯭ꯔꯕꯣ?" "ꯍꯣꯏ, ꯚꯣꯀꯦꯜꯁꯤ ꯂꯥꯛꯁꯤꯟꯕ ꯉꯝꯖꯗ꯭ꯔꯦ꯫ ꯀꯅꯥ?" "Captain Stephen. Do you remember?" ꯇꯣꯝꯊꯤꯟ ꯁ꯭ꯋꯥꯏ ꯂꯥꯎꯏ꯫ "What do you want, Captain?" "ꯑꯩꯒꯤ ꯏꯆꯥ꯫ I mean your son, Wolf Boy." "Stupid!" "ꯅꯆꯥꯗꯣ ꯃꯤꯔꯛꯇ ꯂꯩꯕ ꯌꯥꯔꯣꯏꯅꯦ, ꯃꯤꯁꯇꯔ ꯇꯣꯝꯊꯤꯟ꯫" "Why not?" "ꯇꯥꯏꯕꯪ ꯃꯤꯅ ꯃꯥꯕꯨ ꯁꯣꯏꯗꯅ ꯍꯩꯅꯔꯣꯏ꯫ ꯑꯗꯨꯒꯤꯁꯨ ꯃꯊꯛꯇ ꯃꯥꯕꯨ ꯍꯥꯠꯄꯤꯈꯤꯅꯤ꯫ ꯑꯗꯨꯅ ꯑꯉꯥꯡꯗꯣ ꯏꯐꯝꯗ ꯁꯤꯟꯅꯧ꯫" "ꯅꯦꯚꯔ, ꯃꯗꯨ ꯑꯣꯏꯊꯣꯛꯂꯣꯏ꯫ ꯏꯆꯥꯕꯨ ꯃꯄꯥ ꯑꯩꯅ ꯑꯐꯕ ꯃꯤ ꯑꯣꯏꯅꯕ ꯁꯣꯏꯗꯅ ꯁꯦꯝꯒꯅꯤ꯫" "ꯅꯪ ꯑꯩꯉꯣꯟꯗ ꯁꯤꯡꯅꯔꯕ ꯅꯠꯇ꯭ꯔꯣ? ꯐꯩ ꯐꯩ, ꯌꯦꯡꯕ ꯇꯥꯔꯦꯗꯅ꯫" "ꯁꯤꯡꯅꯕ ꯁꯤꯡꯅꯗꯕꯒꯤ ꯅꯠꯇꯦ꯫ ꯏꯆꯥꯕꯨ ꯀꯔꯝꯅ ꯑꯇꯣꯞꯄꯗ ꯄꯤꯗꯣꯏꯅꯣ?" "ꯐꯩ ꯐꯩ꯫" ꯁ꯭ꯇꯦꯐꯦꯟ ꯁꯥꯎꯔꯒ ꯐꯣꯟ ꯊꯝꯈ꯭ꯔꯦ꯫ ꯇꯣꯝꯊꯤꯟ ꯃꯊꯥ ꯁꯥꯔꯦ꯫ ꯉꯥꯏꯍꯥꯛ ꯂꯩꯔꯒ ꯇꯣꯝꯊꯤꯟ ꯃꯌꯨꯝꯗ ꯍꯜꯂꯛꯑꯦ꯫ ꯃꯥꯔꯁꯤꯅ, "ꯌꯥꯝꯕꯨꯡ, ꯀꯣꯐꯤ꯫" "ꯊꯝꯃꯣ, ꯃꯥꯔꯁꯤ꯫" "ꯀꯩ ꯍꯥꯏꯒꯦ ꯌꯥꯝꯕꯨꯡ?" ꯇꯣꯝꯊꯤꯟꯅ ꯃꯥꯔꯁꯤꯕꯨ ꯃꯃꯥꯏꯗ ꯅꯥꯟꯕꯤꯗꯨꯅ ꯇꯞꯅ, "ꯏꯆꯥ ꯊꯣꯏꯕꯗꯤ?" ꯃꯥꯔꯁꯤ ꯅꯣꯛꯃꯤ ꯅꯣꯛꯃꯤ, "ꯑꯕꯨꯡꯒ ꯁꯥꯟꯅꯍꯧꯔꯤꯌꯦ꯫" "ꯐꯔꯦ, ꯐꯔꯦ꯫" ꯃꯥꯔꯁꯤ ꯊꯣꯛꯈ꯭ꯔꯦ꯫ ꯇꯣꯝꯊꯤꯟ ꯀꯣꯐꯤꯗꯨ ꯄꯥꯏꯔꯒ ꯁꯣꯐꯥꯗ ꯐꯝꯂꯒ ꯃꯪꯗꯨꯅ ꯂꯩ꯫ ꯃꯆꯤꯟꯗꯁꯨ ꯃꯨꯔꯨꯝ ꯃꯨꯔꯨꯝ ꯁꯣꯜꯂꯤ꯫ "ꯑꯁꯨꯛ ꯅꯨꯡꯁꯤꯕ ꯏꯆꯥꯁꯤꯕꯨ ꯅꯈꯣꯏꯗ ꯀꯔꯝꯅ ꯁꯤꯟꯅꯒꯅꯤ? ꯃꯗꯨ ꯑꯣꯏꯊꯣꯛꯂꯣꯏ꯫ ꯑꯩꯒꯤ ꯏꯆꯥ ꯀꯩꯁꯨ ꯇꯧꯔꯣꯏ꯫ ꯃꯄꯥ ꯑꯩꯅ ꯊꯥꯖꯩ꯫ ꯅꯈꯣꯏꯒꯤ ꯂꯝꯆꯠꯇꯣ ꯑꯩꯅ ꯀꯩꯗꯧꯅꯨꯡꯗꯤ ꯆꯠꯍꯜꯂꯣꯏ꯫" ꯇꯣꯝꯊꯤꯟ ꯃꯊꯥꯗꯤ ꯁꯥꯔꯦ꯫ ꯑꯗꯨꯕꯨ ꯃꯍꯥꯛꯀꯤ ꯅꯨꯄꯤꯗꯗꯤ ꯋꯥꯐꯝꯗꯣ ꯍꯥꯏꯗꯣꯛꯇ꯭ꯔꯦ꯫ ꯅꯣꯡꯉꯥꯜꯂꯒ ꯑꯃꯨꯛꯁꯨ ꯁ꯭ꯇꯦꯐꯦꯟꯗꯨ ꯇꯣꯝꯊꯤꯟꯅ ꯌꯨꯝꯗ ꯂꯩꯔꯤꯉꯩꯗ ꯀꯣꯜ ꯇꯧꯔꯛꯏ꯫ ꯇꯣꯝꯊꯤꯟꯅ, "ꯍꯜꯂꯣ꯫" ꯁ꯭ꯇꯦꯐꯦꯟꯅ, "ꯐꯦꯃꯤꯂꯤ ꯄꯨꯟꯅ ꯁꯤꯅꯤꯡꯗ꯭ꯔꯕꯗꯤ ꯑꯉꯥꯡꯗꯣ ꯄꯤꯔꯛꯑꯣ꯫" "ꯐꯣꯟꯗꯣ ꯅꯨꯡꯉꯥꯏꯇꯦ ꯀꯦꯞꯇꯦꯟ, ꯃꯐꯝ ꯑꯃꯗ ꯐꯖꯅ ꯋꯥꯔꯤ ꯁꯥꯟꯅꯁꯦ꯫" "ꯐꯔꯦ, ꯃꯐꯝꯗꯣ ꯑꯩ ꯍꯥꯏꯔꯛꯑꯒꯦ, ꯑꯗꯨꯗ ꯎꯅꯔꯁꯤ꯫" "ꯍꯣꯏ, ꯑꯩ ꯂꯥꯛꯂꯒꯦ꯫" ꯐꯣꯟ ꯊꯝꯈꯤꯕꯒ ꯇꯣꯝꯊꯤꯟꯅ, "ꯃꯥꯔꯁꯤ, ꯃꯥꯔꯁꯤ, ꯅꯪꯕꯨ ꯇꯥꯕ꯭ꯔꯣ?" "ꯇꯥꯔꯦ ꯌꯥꯝꯕꯨꯡ꯫" "ꯌꯥꯝꯕꯨꯡ, ꯀꯩꯗꯧꯕꯤꯔꯒꯦ?" "ꯑꯩ ꯉꯁꯤꯗꯤ ꯈꯔ ꯂꯥꯞꯅ ꯆꯠꯅꯤ꯫" "ꯀꯥꯏꯗꯅꯣ ꯌꯥꯝꯕꯨꯡ?" "XYZꯇꯅꯦ꯫" "ꯑꯗꯨꯛ ꯂꯥꯞꯅꯗꯤ ꯀꯩꯒꯤꯅꯣ?" "ꯊꯕꯛꯀꯤꯅꯦ, ꯊꯦꯡꯂꯛꯄ ꯌꯥꯏꯀꯣ, ꯏꯃꯥꯁꯤꯗꯗꯤ ꯍꯥꯏꯔꯨꯔꯅꯨ꯫" "ꯐꯅꯤ ꯌꯥꯝꯕꯨꯡ꯫" ꯇꯣꯝꯊꯤꯟꯒꯤ ꯐꯣꯟꯗꯨ ꯑꯃꯨꯛꯁꯨ ꯂꯥꯛꯏ꯫ "ꯍꯜꯂꯣ꯫" ꯁ꯭ꯇꯦꯐꯦꯟꯅ, "ꯐꯖꯅ ꯋꯥꯔꯤ ꯁꯥꯁꯦ꯫ ꯃꯥꯔꯁꯤꯒ ꯑꯉꯥꯡꯒꯗꯨꯁꯨ ꯄꯨꯔꯛꯎ꯫" ꯇꯣꯝꯊꯤꯟ ꯁꯣꯔ ꯁꯥꯡꯅ ꯍꯣꯜꯂꯒ, "ꯃꯗꯨ ꯉꯝꯂꯣꯏꯗ꯫" "ꯆꯤꯡꯅꯒꯅꯨ ꯇꯣꯝꯊꯤꯟ, ꯑꯩꯕꯨ ꯊꯥꯖꯧ꯫ ꯑꯩꯁꯨ ꯈꯪꯉꯤ, ꯃꯄꯥ ꯃꯃꯥꯅ ꯃꯆꯥꯕꯨ ꯀꯌꯥꯝ ꯅꯨꯡꯁꯤ ꯍꯥꯏꯕꯗꯣ ꯑꯩꯁꯨ ꯈꯪꯉꯤ꯫ ꯑꯉꯥꯡꯗꯣ ꯑꯩꯒꯤ ꯕ꯭ꯂꯗꯁꯨ ꯌꯥꯎꯔꯤꯕꯅꯤ, ꯃꯗꯨ ꯑꯩꯒꯤꯁꯨ ꯏꯆꯥꯅꯤ꯫ ꯐꯔꯦ, ꯅꯪꯅ ꯅꯆꯥꯕꯨ ꯑꯩꯉꯣꯟꯗ ꯄꯤꯔꯔꯣꯏ ꯍꯥꯏꯔꯕꯅꯤꯅ, ꯃꯤꯔꯛꯇ ꯂꯩꯕ ꯌꯥꯅꯕ ꯑꯉꯥꯡꯗꯨꯗ ꯌꯥꯎꯔꯤꯕ ꯋꯨꯜꯐꯀꯤ ꯕ꯭ꯂꯗꯇꯣ ꯑꯩ ꯆꯤꯡꯊꯣꯛꯀꯦ꯫ ꯑꯗꯨꯒ ꯃꯥꯕꯨ ꯇꯥꯏꯕꯪ ꯃꯤ ꯑꯣꯏꯅ ꯅꯣꯏꯒ ꯂꯩꯃꯤꯟꯅꯍꯧꯔꯣ꯫ ꯑꯩꯈꯣꯏꯁꯨ ꯂꯥꯞꯅ ꯆꯠꯈ꯭ꯔꯒꯦ꯫" ꯇꯣꯝꯊꯤꯟ ꯍꯔꯥꯎꯅ, "ꯑꯁꯦꯡꯕꯔꯥ ꯀꯦꯞꯇꯦꯟ?" "ꯑꯩꯕꯨ ꯊꯥꯖꯧ꯫" "ꯐꯔꯦ, ꯑꯩꯈꯣꯏ ꯂꯥꯛꯂꯒꯦ꯫" ꯐꯣꯟ ꯊꯝꯅꯈ꯭ꯔꯦ꯫ "ꯃꯥꯔꯁꯤ, ꯊꯣꯏꯕ, ꯅꯣꯏ ꯑꯅꯤꯁꯨ ꯂꯣꯏꯁꯤꯜꯂꯣ꯫" "ꯀꯦꯞꯇꯦꯟꯅ ꯀꯩ ꯍꯥꯏꯔꯛꯏꯅꯣ?" ꯇꯣꯝꯊꯤꯟ ꯅꯣꯛꯂꯒ ꯃꯍꯥꯛꯀꯤ ꯅꯨꯄꯤꯒꯤ ꯃꯃꯥꯏꯗꯨ ꯄꯥꯏꯔꯒ, "ꯑꯩꯅ ꯀꯦꯞꯇꯦꯟꯕꯨ ꯊꯥꯖꯩꯌꯦ꯫ ꯃꯍꯥꯛꯅ ꯏꯆꯥ ꯊꯣꯏꯕꯕꯨ ꯃꯥꯒꯤ ꯌꯥꯎꯈꯤꯕ ꯕ꯭ꯂꯗꯇꯣ ꯆꯤꯡꯊꯣꯛꯂꯒ ꯇꯥꯏꯕꯪ ꯃꯤ ꯑꯣꯏꯅ ꯃꯥꯕꯨ ꯊꯅꯝꯂꯒꯦ, ꯃꯈꯣꯏ ꯆꯠꯈ꯭ꯔꯒꯦ ꯍꯥꯏꯌꯦ꯫" ꯃꯥꯔꯁꯤꯁꯨ ꯍꯔꯥꯎꯅ, "ꯀꯔꯤ? ꯑꯩꯈꯣꯏ ꯊꯣꯏꯕ ꯃꯤ ꯑꯣꯏꯔꯣꯏꯗꯕ? ꯍꯣꯏ, ꯑꯩ ꯊꯣꯏꯕ ꯂꯣꯏꯁꯤꯟꯕꯤꯈꯤꯒꯦ꯫" ꯑꯁꯨꯝꯅ ꯃꯇꯩ ꯃꯅꯥꯎꯗꯨ ꯍꯥꯏꯅꯈꯤꯕ ꯑꯔꯥꯞꯄ ꯂꯝ ꯑꯃꯗ ꯂꯥꯛꯏ꯫ ꯃꯐꯝꯗꯨ ꯃꯤ ꯄꯥꯛꯅ ꯂꯩꯇꯕ ꯖꯪꯒꯜꯗꯅꯤ꯫ ꯃꯈꯣꯏꯒꯤ ꯒꯥꯔꯤ ꯈꯥꯝꯕꯗꯨ ꯎꯕꯒ ꯁ꯭ꯇꯦꯐꯦꯟꯒꯤ ꯃꯤ ꯈꯔ ꯃꯐꯝꯗꯨꯗ ꯉꯥꯏꯔꯒ ꯂꯩꯔꯝꯃꯤ꯫ ꯅꯨꯄꯥ ꯑꯃꯅ, "ꯃꯤꯁꯇꯔ ꯇꯣꯝꯊꯤꯟ, ꯁꯣꯝꯗ ꯆꯠꯁꯦ꯫" "ꯐꯅꯤ, ꯐꯅꯤ꯫" ꯅꯨꯄꯥ ꯃꯔꯤꯗꯨꯅ ꯖꯪꯒꯜꯗ ꯇꯣꯝꯊꯤꯟ ꯍꯣꯏꯕꯨ ꯄꯨꯔꯛꯏ꯫ ꯈꯔ ꯆꯠꯂꯕ ꯃꯇꯨꯡ ꯆꯥꯎꯔꯕ ꯑꯇꯣꯞꯄ ꯌꯨꯝ ꯂꯩꯇꯕ ꯃꯐꯝꯗꯨꯗ ꯐꯖꯔꯕ ꯌꯨꯝ ꯑꯃꯈꯛ ꯂꯩꯔꯝꯃꯤ꯫ ꯁ꯭ꯇꯦꯐꯦꯟ ꯉꯥꯏꯗꯨꯅ ꯂꯩꯔꯝꯃꯤ꯫ ꯁ꯭ꯇꯦꯐꯦꯟꯅ, "ꯃꯤꯁꯇꯔ ꯇꯣꯝꯊꯤꯟ꯫" ꯇꯣꯝꯊꯤꯟꯅ, "ꯃꯐꯝꯁꯤꯗ ꯅꯣꯏ ꯂꯩꯕ꯭ꯔꯣ? ꯃꯤ ꯑꯇꯩꯅꯗꯤ ꯈꯪꯗꯕ꯭ꯔꯥ?" "ꯀꯅꯥꯅꯁꯨ ꯈꯪꯗꯦ꯫ ꯃꯐꯝꯁꯤꯗ ꯃꯤ ꯆꯪꯕ ꯄꯥꯛꯅ ꯉꯝꯗꯦ꯫ ꯃꯅꯨꯡ ꯆꯪꯁꯦ꯫ ꯃꯥꯔꯁꯤ, ꯃꯅꯨꯡꯗ ꯆꯪꯁꯦ꯫" "ꯍꯣꯏ, ꯐꯅꯤ꯫" ꯃꯅꯨꯡꯗ ꯆꯪꯂꯒꯅ ꯑꯃꯨꯛꯀ ꯍꯦꯟꯅ ꯃꯐꯝꯗꯨ ꯅꯤꯡꯊꯤꯖꯔꯝꯃꯤ꯫ ꯁ꯭ꯇꯦꯐꯦꯟꯅ, "ꯀꯣꯐꯤ ꯊꯛꯁꯦ꯫ ꯑꯣꯏ, ꯀꯣꯐꯤ ꯑꯍꯨꯝꯗ ꯁꯦꯝꯃꯣ꯫" "ꯏꯆꯥꯁꯤ ꯑꯃꯨꯛꯇꯗꯤ ꯄꯝꯖꯒꯦꯗꯅ꯫" ꯃꯥꯔꯁꯤꯅ, "ꯍꯣꯏ, ꯌꯥꯅꯤ, ꯀꯦꯞꯇꯦꯟ꯫" ꯃꯥꯔꯁꯤꯅ ꯑꯉꯥꯡꯗꯨ ꯄꯤꯔꯦ꯫ ꯑꯗꯨꯒ ꯁ꯭ꯇꯦꯐꯦꯟꯅ ꯑꯉꯥꯡꯗ ꯄꯝꯂꯒ ꯃꯃꯤꯠ ꯎꯏꯁꯤꯜꯂꯒ ꯌꯦꯡꯉꯤ꯫ "ꯖꯦꯀꯣꯕ, ꯌꯨꯝꯗꯅ ꯊꯣꯏꯕ꯫ ꯋꯥ, ꯐꯖꯩꯅꯦ ꯏꯆꯥꯒꯤ ꯃꯤꯡꯁꯦ꯫" ꯇꯣꯝꯊꯤꯟꯅ, "ꯀꯦꯞꯇꯦꯟ, ꯏꯆꯥꯕꯨ ꯃꯤ ꯄꯨꯔꯥ ꯑꯣꯏꯕ ꯌꯥꯅꯤꯀꯣ?" "ꯌꯥꯅꯤ, ꯌꯥꯅꯤ꯫ ꯉꯥꯏꯍꯥꯛꯇ ꯄꯣꯊꯥꯈꯣ꯫ ꯂꯝꯁꯥꯡ ꯂꯥꯛꯄꯒꯤ ꯋꯥꯔꯝꯂꯅꯤ꯫" ꯅꯨꯄꯥ ꯑꯃꯅ, "ꯃꯦꯝ, ꯀꯣꯐꯤ꯫ ꯁꯔ, ꯀꯣꯐꯤ꯫" ꯇꯣꯝꯊꯤꯟ ꯑꯃꯗꯤ ꯃꯥꯔꯁꯤꯅ, "thank you." ꯀꯣꯐꯤꯗꯨ ꯊꯛꯂꯕ ꯃꯇꯨꯡ ꯃꯇꯩ ꯃꯅꯥꯎꯗꯨ ꯃꯀꯣꯛ ꯉꯥꯎꯕ ꯍꯧꯔꯛꯂꯦ꯫ ꯉꯥꯏꯍꯥꯛꯀꯤ ꯃꯇꯨꯡꯗ ꯒ꯭ꯌꯥꯟ ꯃꯥꯡꯗꯨꯅ ꯇꯥꯈ꯭ꯔꯦ꯫ ꯁ꯭ꯇꯦꯐꯦꯟꯅ, "ꯀꯅꯥ ꯂꯩ? ꯑꯅꯤꯁꯦ ꯄꯨꯁꯤꯟꯈ꯭ꯔꯣ꯫ ꯀꯥ ꯑꯃꯗ ꯅꯨꯡꯉꯥꯏꯅ ꯍꯤꯞꯍꯜꯂꯨꯔꯣ꯫" ꯅꯨꯄꯥ ꯑꯃꯅ, "ꯐꯅꯤ, ꯕꯣꯁ꯫" ꯃꯇꯩ ꯃꯅꯥꯎꯗꯨ ꯀꯥꯗ ꯄꯨꯁꯤꯟꯈꯤꯕꯗꯒꯤ ꯖꯦꯀꯣꯕ ꯀꯞꯄꯤ꯫ ꯁ꯭ꯇꯦꯐꯦꯟꯅ, "ꯀꯞꯀꯅꯨꯁꯦ, ꯑꯩꯁꯨ ꯅꯪꯒꯤ ꯐꯥꯗꯔꯅꯦ꯫" ꯁ꯭ꯇꯦꯐꯦꯟꯅ ꯃꯁꯥꯒꯤ ꯃꯈꯨꯠꯇꯨ ꯃꯌꯥꯅ ꯆꯞꯂꯒ ꯏꯗꯨ ꯁ꯭ꯇꯦꯐꯦꯟꯅ ꯃꯁꯥꯒꯤ ꯃꯈꯨꯠꯇꯨ ꯃꯌꯥꯅ ꯆꯤꯛꯂꯒ ꯏꯗꯨ ꯖꯦꯀꯣꯕꯇ ꯄꯤꯊꯛꯏ꯫ ꯄꯤꯛꯂꯤꯕ ꯖꯦꯀꯣꯕꯁꯨ ꯏꯗꯨ ꯌꯥꯝ ꯍꯥꯎꯅ ꯊꯛꯆꯩ꯫ ꯇꯁꯦꯡꯕꯗꯤ ꯁ꯭ꯇꯦꯐꯦꯟ ꯖꯦꯀꯣꯕꯄꯨ ꯍꯥꯠꯀꯦ ꯈꯟꯗꯦ꯫ ꯃꯤꯔꯛꯇ ꯂꯩꯕ ꯌꯥꯔꯣꯏ ꯍꯥꯏꯗꯅ ꯑꯉꯥꯡꯗꯨ ꯂꯧꯕ ꯂꯥꯛꯄꯅꯤ꯫ ꯑꯗꯨꯅ ꯑꯉꯥꯡ ꯑꯗꯨꯗ ꯃꯍꯥꯛꯀꯤ ꯄꯥꯋꯔ ꯂꯩꯔꯕ ꯕ꯭ꯂꯗ ꯐꯥꯎꯕ ꯅꯨꯡꯁꯤꯅ ꯄꯤꯊꯛꯂꯤꯕꯅꯤ꯫ ꯍꯥꯎꯕ꯭ꯔꯥ ꯐꯥꯗꯔꯒꯤ ꯕ꯭ꯂꯗꯁꯦ? ꯁꯤꯗꯒꯤꯗꯤ ꯏꯆꯥ ꯌꯥꯝꯅ ꯀꯟꯕ ꯋꯨꯜꯐ ꯑꯣꯏꯔꯗꯣꯏꯅꯤ꯫ ꯐꯥꯗꯔꯒ ꯂꯥꯞꯅ ꯆꯠꯈ꯭ꯔꯁꯤꯀꯣ꯫ ꯁꯣꯝꯗꯅ ꯒ꯭ꯌꯥꯟ ꯃꯥꯡꯗꯨꯅ ꯇꯥꯔꯤꯕ ꯃꯇꯩ ꯃꯅꯥꯎꯗꯨ ꯅꯨꯄꯤ ꯑꯃꯅ, "ꯃꯦꯝ, ꯁꯔ, ꯁꯦ, ꯃꯤꯠ ꯄꯥꯡꯉꯨ꯫" ꯇꯣꯝꯊꯤꯟ ꯒ꯭ꯌꯥꯟ ꯈꯔ ꯂꯥꯛꯄꯗꯒꯤ ꯃꯃꯤꯠꯇꯨ ꯇꯞꯅ ꯄꯥꯡꯂꯛꯏ꯫ ꯂꯥꯛꯁꯤꯟꯕ ꯉꯝꯗꯅ ꯅꯨꯄꯤ ꯑꯃ ꯃꯥꯡꯗ ꯂꯦꯞꯂꯝꯃꯤ꯫ ꯅꯨꯄꯤꯗꯨꯅ, "ꯁꯔ, ꯒ꯭ꯌꯥꯟ ꯇꯥꯔꯕꯣ?" ꯇꯣꯝꯊꯤꯟ ꯃꯀꯣꯛꯇꯨ ꯄꯥꯏꯔꯒ, "ꯎꯝ, ꯃꯥꯔꯁꯤ꯫" "ꯃꯦꯝ, ꯁꯦ, ꯃꯤꯠ ꯄꯥꯡꯉꯨ꯫" ꯃꯥꯔꯁꯤꯁꯨ ꯃꯃꯤꯠꯇꯨ ꯇꯞꯅ ꯄꯥꯡꯂꯛꯏ꯫ "ꯊꯣꯏ꯫" ꯍꯥꯏꯕ ꯂꯣꯏꯗ꯭ꯔꯤꯉꯩꯗ ꯅꯨꯄꯤꯗꯨꯅ ꯃꯥꯔꯁꯤꯒꯤ ꯃꯆꯤꯟꯗꯨ ꯃꯦꯜꯂꯤ꯫ ꯑꯗꯨꯒ ꯇꯞꯅ, "ꯃꯦꯝ, ꯑꯩꯒꯤ ꯃꯤꯡ ꯑꯦꯟꯖꯦꯜ ꯀꯧꯏ꯫ ꯃꯐꯝꯁꯦ ꯊꯥꯗꯣꯛꯂꯒ ꯊꯨꯅ ꯆꯦꯟꯈ꯭ꯔꯣ꯫ ꯑꯉꯥꯡꯗꯣ ꯑꯩ ꯇꯨꯃꯤꯟꯅ ꯄꯨꯔꯛꯂꯒꯦ꯫ ꯅꯠꯇ꯭ꯔꯕꯗꯤ ꯅꯣꯏ ꯑꯅꯤꯕꯨ ꯃꯈꯣꯏ ꯃꯌꯥꯝꯒꯤ ꯆꯤꯟꯖꯥꯛ ꯁꯣꯏꯗꯅ ꯑꯣꯏꯈ꯭ꯔꯒꯅꯤ꯫ ꯉꯥꯏꯍꯥꯛ ꯂꯩꯕꯤꯔꯝꯃꯨ꯫" ꯑꯦꯟꯖꯦꯜꯗꯨ ꯑꯃꯨꯛ ꯄ꯭ꯔꯞ ꯄ꯭ꯔꯞ ꯆꯠꯈ꯭ꯔꯦ꯫ ꯇꯣꯝꯊꯤꯟꯅ, "ꯅꯝꯊꯥꯛ, ꯐꯩ꯫ ꯅꯪꯒꯤꯁꯨ ꯋꯥꯟ ꯗꯦ ꯁꯣꯏꯗꯅ ꯂꯥꯛꯈꯤꯅꯤ꯫" ꯃꯥꯔꯁꯤ ꯀꯞꯄꯒ, "ꯌꯥꯝꯕꯨꯡ, ꯑꯩ ꯌꯥꯝꯅ ꯀꯤꯔꯦ꯫" "ꯀꯩꯁꯨ ꯀꯤꯒꯅꯨꯁꯦ, ꯑꯩ ꯂꯩꯁꯤꯗꯤ꯫" ꯑꯦꯟꯖꯦꯜ ꯑꯃꯨꯛ ꯂꯥꯛꯑꯦ꯫ "ꯁꯦ, ꯑꯉꯥꯡꯁꯦ, ꯇꯨꯝꯃꯤꯉꯩꯁꯤꯗ ꯇꯨꯃꯤꯟꯅ ꯆꯦꯟꯈ꯭ꯔꯣ꯫ ꯂꯥꯎ, ꯑꯩ ꯂꯝꯕꯤ ꯇꯥꯛꯀꯦ꯫" ꯃꯇꯩ ꯃꯅꯥꯎꯗꯨ ꯑꯦꯟꯖꯦꯜꯅ ꯍꯥꯏꯕꯒꯤ ꯃꯇꯨꯡ ꯏꯟꯅ ꯇꯨꯃꯤꯟꯅ ꯆꯦꯟꯈ꯭ꯔꯦ꯫ ꯃꯇꯝꯗꯨꯁꯨ ꯅꯣꯡꯉꯥꯜꯂꯝꯗꯥꯏ ꯑꯣꯏꯕꯒꯤ ꯈꯔ ꯈꯔ ꯃꯝꯂꯤ ꯃꯝꯂꯤꯕ ꯃꯇꯝꯅꯤ꯫ ꯈꯔ ꯆꯦꯜꯂꯒ ꯑꯅꯤꯗꯨ ꯑꯃꯨꯛ ꯋꯥꯔꯦ ꯍꯥꯏꯅ ꯄꯣꯊꯥꯏ꯫ ꯃꯔꯁꯤꯅ, "ꯌꯥꯝꯕꯨꯡ, ꯑꯩ ꯌꯥꯝ ꯋꯥꯔꯦ꯫" "ꯉꯥꯏꯍꯥꯛ ꯐꯝꯃꯨꯁꯦ, ꯑꯉꯥꯡꯁꯤꯁꯨ ꯃꯤꯀꯞ ꯊꯣꯔꯛꯑꯦ꯫ ꯄꯄꯥꯒꯤ ꯊꯣꯏꯕ, ꯏꯆꯥ ꯇꯨꯝꯕ ꯍꯧꯒꯠꯂꯕꯣ?" ꯁꯣꯝꯗꯅ, "ꯕꯣꯁ꯫" ꯁ꯭ꯇꯦꯐꯦꯟꯅ, "ꯀꯩꯗꯧꯔꯦ?" "ꯖꯦꯀꯣꯕ ꯂꯩꯔꯝꯗ꯭ꯔꯦ, ꯃꯇꯩ ꯃꯅꯥꯎꯗꯨꯁꯨ ꯂꯩꯔꯝꯗ꯭ꯔꯦ꯫" "ꯀꯔꯤ? ꯅꯣꯏ ꯀꯅꯥ ꯂꯩ? ꯃꯇꯩ ꯃꯅꯥꯎꯗꯨ ꯍꯥꯠꯇꯣꯛꯂꯒ ꯑꯉꯥꯡꯗꯣ ꯄꯨꯔꯛꯎ ꯆꯠꯂꯨ꯫" ꯅꯨꯄꯥ ꯑꯃꯅ, "ꯐꯅꯤ ꯕꯣꯁ꯫" ꯑꯁꯨꯝꯅ ꯅꯨꯄꯥꯈꯩꯗꯨꯅ ꯇꯣꯝꯊꯤꯟꯍꯣꯏ ꯊꯤꯕ ꯂꯥꯛꯑꯦ꯫ ꯃꯈꯣꯏꯅ ꯈꯣꯡꯕꯒꯤ ꯃꯈꯣꯜ ꯇꯥꯕꯗ ꯇꯣꯝꯊꯤꯟꯅ, "ꯃꯔꯁꯤ, ꯆꯦꯜꯂꯣ, ꯑꯉꯥꯡꯁꯦ ꯄꯨꯔꯒ ꯆꯦꯟꯈ꯭ꯔꯣ꯫" "ꯑꯩ ꯉꯝꯂꯣꯏ, ꯄꯨꯟꯅ ꯆꯠꯈ꯭ꯔꯁꯦ꯫" ꯈꯪꯍꯧꯗꯅ ꯇꯨꯡꯂꯣꯝꯗꯒꯤ ꯇꯣꯝꯊꯤꯟꯗ ꯊꯥꯡ ꯂꯪꯉꯛꯇꯨꯅ ꯃꯕꯨꯛꯇ ꯄꯥꯜꯂꯤ꯫ "ꯌꯥꯝꯕꯨꯡ, ꯀꯩꯅꯣ ꯌꯥꯝꯕꯨꯡꯅ ꯇꯧꯔꯤꯁꯤꯕꯣ? ꯑꯄꯤꯛꯄ ꯏꯆꯥꯁꯤꯒ ꯑꯩꯕꯨ ꯀꯔꯝꯅ ꯍꯤꯡꯍꯧ ꯍꯥꯏꯕꯅꯣ?" "ꯃꯔꯁꯤ, ꯑꯗꯨꯒꯤ ꯃꯇꯝ ꯅꯠꯇꯦ, ꯆꯦꯜꯂꯨ꯫ ꯃꯅꯤꯄꯨꯔꯗ ꯏꯆꯥ ꯖꯦꯅꯤꯐꯔ ꯂꯩꯍꯧꯔꯤ, ꯀꯟꯅ ꯆꯦꯜꯂꯨ꯫" ꯃꯔꯁꯤ ꯀꯞꯅ ꯀꯞꯅ ꯃꯄꯨꯔꯣꯏꯕꯕꯨ ꯍꯨꯟꯗꯣꯛꯂꯝꯂꯒ ꯁꯨꯞꯂꯕ ꯖꯪꯒꯜꯗꯨꯗꯒꯤ ꯆꯦꯜꯂꯛꯑꯦ꯫ ꯃꯔꯁꯤ ꯀꯞꯄꯤ꯫ ꯖꯦꯅꯤꯐꯔꯅ, "ꯏꯃꯥꯁꯦ, ꯀꯞꯀꯅꯨꯁꯦ, ꯀꯞꯀꯅꯨꯕ꯫ ꯃꯁꯤꯅꯤ ꯋꯥꯔꯤ ꯍꯥꯏꯕꯕꯨ꯫ ꯅꯄꯥꯕꯨꯡ ꯂꯩꯇꯕꯒꯤ ꯄꯥꯎ ꯇꯥꯕꯗꯒꯤ ꯅꯣꯏ ꯑꯩꯒ꯭ꯌꯥꯕꯣꯛꯁꯨ BP stroke ꯇꯧꯗꯨꯅ ꯑꯗꯨꯝ ꯂꯩꯈꯤꯗ꯭ꯔꯦ꯫"